ꯑꯁꯂꯥꯃꯨ ꯑꯂꯥꯏꯀꯨꯝ꯫ ꯄꯥꯎꯁꯤ ꯇꯞꯅ ꯏꯪꯅ ꯄꯨꯡ 7:30, 8ꯒꯤ ꯑꯗꯨꯝ ꯄꯤꯖꯔꯛꯑꯒꯦ꯫ ꯑꯗꯨꯒꯤ ꯃꯃꯥꯡꯗ ꯂꯥꯏꯚꯁꯤ ꯊꯣꯛꯂꯛꯀꯦ꯫ ꯂꯥꯏꯚꯁꯤꯅ ꯄꯥꯎ ꯈꯔꯇ ꯃꯌꯥꯝꯗ ꯊꯝꯖꯔꯝꯒꯦ꯫ ꯀꯦꯃꯦꯔꯥ ꯃꯃꯥꯏꯁꯤ ꯂꯪꯗ꯭ꯔꯦ, ꯀꯔꯤꯒꯤꯅꯣ ꯈꯪꯗꯦ꯫ ꯃꯌꯥꯝ ꯇꯔꯥꯕꯤ ꯂꯣꯏꯅꯔꯕ꯭ꯔꯥ? ꯋꯥꯂꯩꯀꯨꯝ ꯑꯁꯂꯥꯝ꯫ ꯀꯣꯃꯦꯟꯁꯨ ꯑꯝꯇꯪ ꯂꯧꯈꯤꯒꯦ꯫ ꯀꯣꯃꯦꯟ ꯃꯌꯥꯝꯁꯦ ꯃꯌꯥꯝ ꯄꯥꯎ ꯍꯥꯟꯅ ꯍꯥꯏꯕꯤꯔꯛꯀꯅꯤ꯫ ꯍꯦꯂꯣ ꯕ꯭ꯔꯣ, ꯀꯣꯃꯦꯟꯁꯦ ꯂꯧꯗꯕ ꯌꯥꯗ꯭ꯔꯦ꯫ ꯀꯔꯤꯒꯤ ꯍꯥꯏꯕꯗꯤ ꯚꯤꯗꯤꯑꯣꯗꯁꯨ ꯀꯣꯃꯦꯟ ꯍꯜꯕꯒꯤ ꯃꯇꯝꯁꯤ ꯌꯥꯝ ꯁꯥꯊꯤꯅ ꯆꯤꯜꯂꯦ꯫ ꯑꯗꯨꯅ ꯀꯣꯃꯦꯟꯁꯦ ꯑꯝꯇꯪ ꯂꯧꯈꯤꯒꯦ ꯕ꯭ꯔꯣ ꯃꯌꯥꯝ꯫ ꯆꯥꯔꯦ, ꯆꯥꯔꯦ꯫ ꯋꯥꯂꯩꯀꯨꯝ ꯑꯁꯂꯥꯝ꯫ MD ꯗꯅꯤꯁ, ꯋꯥꯂꯩꯀꯨꯝ ꯑꯁꯂꯥꯝ꯫ ꯀꯣꯃꯦꯟꯁꯦ ꯑꯝꯇꯪ ꯂꯧꯈꯤꯒꯦ, ꯑꯗꯨꯒ ꯄꯥꯎ ꯍꯥꯏꯔꯛꯀꯦ꯫ ꯃꯌꯥꯝ ꯄꯨꯝꯅꯃꯛ ꯋꯥꯔꯧꯕ ꯌꯥꯗꯦ꯫ ꯈꯔ ꯁꯥꯡꯅ ꯂꯥꯏꯚꯁꯦ ꯆꯠꯀꯦ ꯉꯁꯤꯗꯤ꯫ ꯀꯝꯁꯦ ꯀꯝ ꯃꯤꯅꯤꯠ 40ꯔꯣꯝ ꯆꯠꯀꯦꯀꯣ꯫ ꯄꯥꯎ ꯅꯨꯡꯉꯥꯏꯕ ꯂꯩꯕ꯭ꯔꯣ? ꯄꯥꯎ ꯅꯨꯡꯉꯥꯏꯕ ꯂꯩ, ꯌꯥꯝ ꯁꯥꯊꯤꯅ ꯂꯩ꯫ ꯌꯥꯝ ꯁꯥꯊꯤꯅ ꯑꯩꯈꯣꯏꯒꯤ ꯃꯥꯏꯟ ꯈꯔꯥꯕ ꯑꯣꯏꯅꯕ ꯄꯥꯎꯁꯨ ꯂꯩꯀꯣ꯫ ꯕ꯭ꯔꯣ, ꯉꯥꯏꯔꯝꯕꯅꯤ꯫ Thank you, thank you, Sharif ꯈꯥꯟ꯫ ꯄꯥꯎ ꯅꯨꯡꯉꯥꯏꯕ ꯍꯥꯏꯕꯕꯨ ꯍꯧꯖꯤꯛꯀꯤ ꯂꯥꯟ ꯃꯇꯝꯁꯤꯗ, ꯋꯥꯂꯩꯀꯨꯝ ꯑꯁꯂꯥꯝ, ꯏꯖꯔꯥꯌꯦꯜꯅ ꯍꯥꯏꯔꯤ, ꯑꯃꯦꯔꯤꯀꯥꯅ ꯍꯥꯏꯔꯤꯁꯤꯗꯤ ꯈꯨꯠꯂꯥꯏ ꯊꯝꯃꯨ, ꯁꯔꯦꯟꯗꯔ ꯇꯧ ꯍꯥꯏꯅ ꯏꯔꯥꯟꯗ ꯌꯥꯝ ꯀꯟꯅ ꯍꯥꯏꯈ꯭ꯔꯦꯅꯦ꯫ ꯏꯖꯔꯥꯌꯦꯜ ꯇꯪꯈꯥꯏ ꯑꯃꯗꯤ ꯂꯣꯏꯔꯝꯂꯅꯤ ꯕ꯭ꯔꯣ꯫ ꯃꯥꯅꯤ, ꯇꯪꯈꯥꯏ ꯑꯃꯗꯤ ꯂꯣꯏꯔꯝꯕ, ꯑꯗꯨ ꯇꯪꯈꯥꯏ ꯄꯨꯔꯥ ꯂꯣꯏꯔꯝꯕꯒꯤ ꯆꯥꯟꯁ ꯂꯩ꯫ ꯑꯩ ꯋꯥꯈꯜꯗ ꯅꯨꯡꯉꯥꯏꯕ ꯄꯥꯎꯗꯤ ꯇꯥꯅꯤꯡꯉꯤ, ꯏꯟꯁꯥ ꯑꯜꯂꯥꯍ ꯇꯥꯍꯟꯖꯔꯛꯀꯦ꯫ ꯄꯥꯎ ꯅꯨꯡꯉꯥꯏꯕ, USA aircraft ꯀꯦꯔꯤꯌꯔꯗ ꯑꯦꯇꯦꯛ ꯇꯧꯕꯗꯨ ꯏꯔꯥꯟꯅ꯫ ꯃꯥꯅꯤ, ꯗ꯭ꯔꯣꯟꯅ ꯃꯗꯨ ꯃꯈꯣꯏ ꯇꯔꯞꯇ ꯍꯥꯏꯔꯛꯏꯕ ꯍꯧꯖꯤꯛꯁꯨ ꯑꯃꯨꯛꯀ ꯑꯦꯇꯦꯛ ꯑꯣꯏꯗꯦ꯫ ꯁꯣꯝꯗꯅ ꯀꯤꯂꯣꯃꯤꯇꯔ 1000 ꯂꯥꯞꯅ ꯆꯦꯜꯈ꯭ꯔꯦ꯫ ꯕ꯭ꯔꯣ, ꯂꯥꯟꯁꯤꯗ ꯄꯥꯀꯤꯁꯇꯥꯟꯒꯤ ꯁ꯭ꯇꯦꯟ, ꯄꯥꯀꯤꯁꯇꯥꯟꯗꯤ ꯑꯃꯦꯔꯤꯀꯥꯒꯤ ꯇꯝꯄꯥꯛꯇ ꯐꯝꯂꯤ ꯕ꯭ꯔꯣ꯫ ꯏꯌꯥꯝꯕ, ꯋꯥꯍꯩ ꯑꯃꯇ ꯍꯪꯒꯦ꯫ ꯍꯨꯇꯤ ꯔꯣꯜꯁ, ꯍꯨꯇꯤꯁꯨ ꯂꯥꯟꯁꯤ ꯌꯥꯎꯔꯛꯀꯗꯧꯔꯦ, ꯍꯨꯇꯤꯁꯨ ꯂꯥꯟꯁꯤ ꯌꯥꯎꯔꯛꯀꯗꯧꯔꯦ꯫ ꯍꯨꯇꯤꯒꯤ ꯉꯔꯥꯡ ꯅꯍꯥꯟ ꯄꯤꯈ꯭ꯔꯕꯅꯤ ꯁ꯭ꯇꯦꯠꯃꯦꯟ꯫ ꯋꯥꯂꯩꯀꯨꯝ ꯑꯁꯂꯥꯝ, ꯊꯥꯒꯠꯆꯔꯤ꯫ ꯁꯍꯤꯗꯨꯔ ꯔꯍꯃꯥꯟ, thank you. ꯑꯩꯗꯤ ꯆꯥꯔꯦ꯫ ꯑꯁꯂꯥꯃꯨ ꯑꯂꯩꯀꯨꯝ꯫ ꯃꯅꯨꯡꯒꯤ ꯋꯥ ꯌꯥꯏꯔꯤꯕ ꯑꯩꯈꯣꯏ ꯂꯣꯠꯁꯤꯅ ꯁꯤꯡꯁꯤ ꯂꯧꯁꯤꯡ ꯑꯣꯏꯒꯅꯤ꯫ ꯃꯥꯅꯤ, ꯃꯥꯅꯤ꯫ ꯆꯥꯛ ꯆꯥꯔꯕ꯭ꯔꯣ? ꯆꯥꯛ ꯆꯥꯔꯦ꯫ ꯏꯖꯔꯥꯌꯦꯜ ꯁꯤꯅꯕꯒꯤ ꯄꯥꯎ ꯍꯥꯏꯔꯛꯎ꯫ ꯑꯣꯀꯦ ꯕ꯭ꯔꯣ, ꯈꯪꯂꯤꯕꯅꯤꯅꯦ ꯑꯗꯨ ꯃꯇꯥꯡꯗꯗꯤ꯫ ꯑꯩꯒꯤ ꯃꯣꯜꯕꯤ ꯖꯨꯕꯦꯔ ꯂꯥꯛꯇ꯭ꯔꯤꯅꯦ, ꯃꯣꯜꯕꯤ ꯖꯨꯕꯦꯔꯁꯤ ꯂꯥꯛꯏꯒꯅꯤꯅꯦ꯫ ꯃꯥꯗꯤ ꯆꯪꯁꯤꯜꯂꯛꯄꯒ ꯄꯥꯎꯗꯩ ꯍꯧꯕꯤ ꯍꯦꯛꯇ꯫ ꯏꯐꯇꯥꯔ ꯇꯪꯂꯦ, ꯑꯜꯍꯝꯗꯨꯂꯤꯜꯂꯥ, ꯅꯈꯣꯏ ꯃꯌꯥꯝꯒꯤ ꯗꯨꯋꯥꯗꯒꯤ꯫ ꯑꯗꯨꯒ ꯄꯥꯎꯁꯤ ꯇꯜꯂ ꯇꯜꯂ ꯍꯧꯔꯛꯑꯒꯦ꯫ ꯍꯧꯖꯤꯛ ꯍꯧꯖꯤꯛꯇ ꯑꯍꯥꯟꯕ ꯑꯩꯈꯣꯏꯒꯤ ꯃꯨꯂꯨꯛꯇꯒꯤ ꯍꯥꯟꯅ ꯍꯧꯔꯛꯂꯒꯦ꯫ ꯑꯩꯈꯣꯏꯒꯤ ꯄꯥꯎꯁꯦ ꯈꯔ ꯁꯥꯡꯒꯅꯤ ꯍꯥꯏꯕꯗꯣ ꯑꯗꯨꯒꯤꯅꯤ, ꯏꯔꯥꯟꯒꯤꯁꯨ ꯂꯥꯛꯀꯗꯧꯔꯤꯕꯅꯤ꯫ ꯑꯩꯈꯣꯏꯒꯤ ꯍꯤꯟꯗꯨꯁꯇꯥꯟꯁꯤ ꯑꯃꯦꯔꯤꯀꯥꯅ ꯈꯜꯂꯤꯁꯤ ꯒꯨꯂꯥꯝꯒꯤ ꯃꯑꯣꯡꯗꯅꯤ ꯑꯃꯦꯔꯤꯀꯥꯅ ꯁꯤꯖꯤꯟꯅꯔꯤꯁꯤ ꯑꯩꯈꯣꯏ ꯍꯤꯟꯗꯨꯁꯇꯥꯟꯁꯤꯕꯨ꯫ ꯑꯩꯈꯣꯏ ꯍꯤꯟꯗꯨꯁꯇꯥꯟꯁꯤꯕꯨ ꯑꯃꯦꯔꯤꯀꯥꯅ ꯁꯤꯖꯤꯟꯅꯔꯤꯁꯤ ꯒꯨꯂꯥꯝꯒꯤ ꯃꯑꯣꯡꯗꯅꯤ꯫ ꯃꯥꯅ ꯀꯨꯜꯂꯨ ꯍꯥꯏꯕꯗꯨ ꯀꯨꯜꯂꯤꯕꯅꯤ, ꯃꯥꯅ ꯂꯦꯞꯄꯨ ꯍꯥꯏꯕꯗꯨ ꯂꯦꯞꯄꯤꯕꯅꯤ꯫ ꯈꯔꯅꯤ ꯃꯃꯥꯡꯗ ꯂꯥꯟ ꯇꯧꯅꯔꯤꯕꯒꯤ ꯃꯇꯝꯗ ꯑꯩ ꯀꯣꯃꯦꯟ ꯌꯦꯡꯉꯔꯣꯏ, ꯃꯌꯥꯝ ꯋꯥꯔꯧꯕ ꯌꯥꯗꯦꯀꯣ꯫ ꯅ꯭ꯌꯨꯀ꯭ꯂꯤꯌꯔꯒꯤꯁꯨ ꯂꯣꯏꯅꯃꯛꯀꯤ ꯄꯨꯟꯅ ꯍꯥꯏꯔꯛꯀꯗꯧꯔꯤꯕꯅꯤ꯫ ꯈꯖꯤꯛꯇꯪ ꯑꯩꯈꯣꯏ ꯁꯕꯔ ꯇꯧꯃꯤꯟꯅꯁꯤ꯫ ꯇꯞꯅ ꯏꯪꯅ ꯂꯥꯏꯚ ꯄꯤꯕ ꯍꯥꯏꯕꯗꯣ ꯑꯗꯨꯝ ꯅꯠꯇ꯭ꯔꯦ ꯕ꯭ꯔꯣ ꯃꯌꯥꯝ꯫ ꯐꯖꯅ ꯇꯞꯅ ꯏꯪꯅ ꯋꯥꯔꯤꯗꯣ ꯍꯧꯔꯛꯀꯗꯕꯅꯤ꯫ ꯃꯁꯤ ꯑꯃꯗꯒꯤ ꯑꯩꯒꯤ ꯇꯔꯞꯇꯒꯤꯁꯨ ꯂꯥꯜꯂꯤꯕꯅꯤ꯫ ꯂꯥꯏꯚ ꯊꯣꯛꯄꯁꯦ ꯑꯩꯒꯤ ꯍꯤꯁꯥꯞꯇꯅꯦ꯫ ꯇꯞꯅ ꯏꯪꯅ ꯄꯥꯎꯁꯦ ꯍꯧꯒꯅꯤ ꯅꯥꯕ꯫ ꯖꯣ ꯚꯤ ꯍꯣ, ꯑꯜꯍꯝꯗꯨꯂꯤꯜꯂꯥ, ꯃꯌꯥꯝ ꯇꯥꯅꯤꯡꯗꯅꯅꯤ꯫ ꯃꯌꯥꯝ ꯍꯧꯖꯤꯛꯀꯤ ꯀꯔꯤ ꯑꯣꯕꯁꯊꯥꯅꯣ ꯏꯔꯥꯟ ꯑꯃꯁꯨꯡ ꯏꯖꯔꯥꯌꯦꯜ? ꯌꯦꯡꯉꯨ ꯁꯤꯗ, ꯏꯖꯔꯥꯌꯦꯜ ꯑꯃꯁꯨꯡ ꯑꯃꯦꯔꯤꯀꯥꯒꯤ ꯇꯔꯞꯇꯒꯤ ꯏꯔꯥꯟꯒꯤ 200ꯀꯤ ꯃꯊꯛꯇꯅꯤ ꯇꯥꯔꯒꯦꯠ ꯇꯧꯔꯒ ꯁ꯭ꯇ꯭ꯔꯥꯏꯛ ꯇꯧꯈ꯭ꯔꯤꯁꯦ꯫ ꯑꯗꯨ ꯁ꯭ꯇ꯭ꯔꯥꯏꯛꯇꯨ ꯂꯣꯏꯕꯒꯅꯤ ꯗꯣꯅꯥꯜꯗ ꯇ꯭ꯔꯝꯞꯅ ꯍꯥꯏꯔꯛꯏꯁꯦ, "ꯁꯔꯦꯟꯗꯔ ꯇꯧ, ꯈꯨꯠꯂꯥꯏ ꯊꯝꯃꯣ" ꯍꯥꯏꯅ꯫ ꯑꯗꯨ ꯑꯣꯏꯔꯗꯤ ꯉꯥꯛꯄꯤꯒꯅꯤ ꯁꯤꯅ꯫ ꯉꯥꯛꯄꯤꯒꯅꯤ ꯁꯤꯅꯤ ꯃꯥꯅ꯫ ꯃꯥꯅ ꯔꯦꯍꯝ ꯇꯧꯕꯤꯅꯤ ꯁꯤꯅꯤ꯫ ꯗꯣꯅꯥꯜꯗ ꯇ꯭ꯔꯝꯞꯅ ꯍꯥꯏꯔꯤꯁꯦ, ꯏꯔꯥꯟꯗ ꯈꯨꯠꯂꯥꯏ ꯊꯝꯃꯨ, ꯁꯔꯦꯟꯗꯔ ꯇꯧ, ꯑꯩꯅ ꯉꯥꯛꯄꯤꯒꯅꯤ ꯁꯤꯅꯤ꯫ ꯁ꯭ꯇ꯭ꯔꯥꯏꯛ ꯇꯧꯕꯒꯤ ꯃꯇꯨꯡꯗ꯫ ꯁ꯭ꯇ꯭ꯔꯥꯏꯛ ꯇꯧꯕꯅꯕꯨ ꯀꯗꯥꯏꯗꯅꯣ? Civilian place, school, pharmacy, hospital, ꯃꯗꯩꯗꯤ ꯀꯣꯃꯔꯁꯤꯌꯦꯜ ꯑꯩꯈꯣꯏꯒꯤ ꯃꯣꯜꯒꯨꯝꯕ ꯑꯃ ꯑꯃ ꯑꯁꯤꯗ꯫ ꯑꯁꯤꯗꯗꯤ ꯃꯥꯅ ꯑꯦꯇꯦꯛ ꯇꯧꯔꯤꯁꯦ꯫ ꯀꯔꯤꯒꯤ ꯇꯧꯔꯤꯕꯅꯣ? ꯑꯗꯨꯒꯨꯝꯕ ꯃꯐꯝꯗ ꯀꯝꯖꯣꯔ ꯑꯣꯏꯅꯕ, ꯄꯕ꯭ꯂꯤꯛ ꯃꯌꯥꯝꯁꯦ ꯄ꯭ꯔꯣꯇꯦꯁ ꯇꯧꯔꯛꯅꯕ, ꯄꯕ꯭ꯂꯤꯛ ꯃꯌꯥꯝꯁꯦ ꯁꯥꯎꯔꯛꯅꯕ, ꯂꯥꯟꯁꯤ ꯂꯣꯏꯁꯤꯟꯅꯕ, ꯑꯗꯨꯒꯨꯝꯕꯗꯨ ꯄ꯭ꯔꯦꯁꯔ ꯇꯧꯅꯕ ꯍꯥꯏꯅꯅꯤ ꯑꯃꯦꯔꯤꯀꯥꯒꯤ ꯇꯔꯞꯇꯒꯤ ꯄꯕ꯭ꯂꯤꯛ ꯄ꯭ꯂꯦꯁꯇ ꯁ꯭ꯇ꯭ꯔꯥꯏꯛ ꯇꯧꯔꯤꯗꯣ꯫ ꯍꯧꯖꯤꯛꯀꯤ ꯏꯔꯥꯟꯗ ꯍꯤꯠ ꯑꯣꯏꯗꯕ ꯅꯠꯇꯕ, ꯏꯔꯥꯟꯗ ꯑꯃꯦꯔꯤꯀꯥ ꯑꯃꯁꯨꯡ ꯏꯖꯔꯥꯌꯦꯜꯅ 50ꯒꯤ ꯃꯊꯛꯇ ꯄ꯭ꯂꯁ, 50 ꯄ꯭ꯂꯁ ꯃꯊꯛꯇ ꯖꯦꯠ ꯐꯥꯏꯇꯔ ꯄꯥꯏꯁꯤꯜꯂꯛꯑꯒ ꯏꯔꯥꯟꯒꯤ ꯃꯅꯨꯡꯗ ꯁ꯭ꯇ꯭ꯔꯥꯏꯛ ꯇꯧꯔꯤꯕꯅꯤ, 50 ꯄ꯭ꯂꯁ꯫ ꯀꯅꯥꯝꯇꯅ ꯍꯥꯏꯔꯣꯏ ꯁꯤꯒꯤ ꯄꯥꯎꯁꯦ꯫ ꯕꯁ ꯏꯖꯔꯥꯌꯦꯜꯗ ꯕꯣꯝ ꯂꯪꯊꯩ, ꯏꯔꯥꯟꯗ ꯕꯣꯝ ꯂꯪꯊꯩ, ꯑꯃꯗ ꯕꯣꯝ ꯂꯪꯊꯩ, ꯑꯗꯨꯐꯥꯎ ꯍꯥꯏꯔꯝꯒꯅꯤ꯫ 50ꯒꯤ ꯃꯊꯛꯇ ꯖꯦꯠ ꯑꯃꯦꯔꯤꯀꯥ ꯑꯃꯁꯨꯡ ꯏꯖꯔꯥꯌꯦꯜꯒꯤ ꯇꯔꯞꯇꯒꯤ ꯄꯥꯏꯁꯤꯜꯂꯛꯏ, ꯏꯔꯥꯟꯗ ꯂꯪꯊꯔꯤꯕꯅꯤ꯫ ꯑꯗꯨꯁꯨ ꯁꯤꯚꯤꯂꯤꯌꯟ ꯃꯐꯝꯗ, ꯇꯦꯍꯔꯥꯟꯗ꯫ ꯇꯦꯍꯔꯥꯟꯗ ꯀꯣꯝ ꯀꯔꯥ ꯍꯥꯏꯔꯤꯗꯣ, ꯀꯨꯝ ꯀꯔꯥ ꯍꯥꯏꯔꯤꯕ ꯃꯐꯝꯗꯣ ꯑꯥꯂꯤꯝ ꯑꯆꯧ ꯑꯆꯧꯕꯒꯤ ꯃꯤꯇꯤꯡ ꯇꯧꯐꯝꯅꯤ, ꯑꯥꯂꯤꯝ ꯑꯆꯧ ꯑꯆꯧꯕꯒꯤ ꯐꯝꯐꯝꯅꯤ ꯀꯨꯝ ꯍꯥꯏꯔꯤꯕ ꯁꯤꯇꯤꯗꯨꯗ꯫ ꯑꯗꯨꯗꯒꯤ ꯏꯔꯥꯟꯒꯤ ꯁꯨꯄ꯭ꯔꯤꯝ ꯂꯤꯗꯔ ꯈꯜꯂꯤꯕꯅꯤ, ꯀꯨꯝ ꯍꯥꯏꯔꯤꯕ ꯃꯐꯝꯁꯤꯗꯒꯤ꯫ ꯂꯣꯏꯅꯃꯛ ꯍꯦꯟꯅ ꯑꯔꯤꯕ ꯃꯐꯝꯅꯤ ꯏꯔꯥꯟꯁꯦ꯫ ꯏꯔꯥꯟꯁꯦ ꯂꯣꯏꯅꯃꯛ ꯍꯦꯟꯅ ꯑꯔꯤꯕ ꯃꯐꯝꯅꯤ꯫ ꯀꯨꯝ ꯍꯥꯏꯔꯤꯁꯤꯁꯨ ꯏꯔꯥꯟꯒꯤ ꯂꯣꯏꯅꯃꯛ ꯍꯦꯟꯅ ꯑꯔꯤꯕ ꯃꯐꯝꯅꯤ꯫ ꯑꯗꯨꯒꯨꯝꯕ ꯃꯐꯝꯗꯨꯗ ꯏꯖꯔꯥꯌꯦꯜ ꯑꯃꯦꯔꯤꯀꯥꯒꯤ ꯇꯔꯞꯇꯒꯤ ꯁ꯭ꯇ꯭ꯔꯥꯏꯛ ꯇꯧꯔꯤꯕꯅꯤ꯫ ꯂꯥꯜꯁꯦ ꯌꯦꯡꯉꯨ, ꯂꯥꯜꯁꯦ ꯍꯧꯖꯤꯛ ꯐꯥꯎꯕ ꯃꯌꯥꯝ ꯈꯪꯗ꯭ꯔꯣ? ꯃꯅꯤꯄꯨꯔꯗ ꯊꯥꯎ ꯇꯥꯡꯗ꯭ꯔꯤꯕ꯭ꯔꯣ? ꯏꯟꯗꯤꯌꯥꯗ ꯊꯥꯎ ꯇꯥꯡꯗ꯭ꯔꯤꯕ꯭ꯔꯣ? ꯑꯃꯨꯛꯇ ꯄꯥꯎ ꯄꯤꯕꯤꯔꯛꯎꯅꯦ ꯀꯅꯥꯒꯨꯝꯕ꯫ ꯀꯔꯝꯕ ꯃꯐꯝꯗ ꯊꯥꯎ ꯇꯥꯡꯉꯦ, ꯀꯔꯝꯕ ꯃꯐꯝꯗ ꯇꯥꯡꯗ꯭ꯔꯦ, ꯑꯃꯨꯛꯇ ꯑꯩꯉꯣꯟꯗ ꯍꯥꯏꯕꯤꯔꯛꯎ꯫ ꯑꯗꯨꯒꯤ ꯃꯇꯨꯡꯗ ꯑꯩ ꯄꯥꯎꯗꯨ ꯃꯈꯥ ꯇꯥꯔꯛꯀꯦ꯫ ꯍꯧꯖꯤꯛ ꯏꯟꯗꯤꯌꯥꯕꯨ ꯑꯃꯦꯔꯤꯀꯥꯅ ꯍꯥꯏꯔꯤ, ꯏꯟꯗꯤꯌꯥꯗꯤ ꯁꯨꯝꯁꯨ ꯒꯨꯂꯥꯝꯒꯨꯝꯕꯅꯤ ꯍꯧꯖꯤꯛ, ꯁꯦꯡꯅ ꯍꯥꯏꯕꯗ ꯏꯁꯥꯏ ꯗꯦꯁꯅꯤ ꯍꯥꯏꯅꯤꯡꯗꯦ꯫ ꯑꯃꯦꯔꯤꯀꯥꯅ ꯀꯨꯜꯂꯨ ꯍꯥꯏꯕꯗꯣ ꯀꯨꯜꯂꯤꯕꯅꯤ꯫ ꯑꯍꯥꯟꯕꯗ ꯇꯦꯛꯁ ꯂꯒꯥꯏꯅꯤ, ꯑꯃ ꯂꯒꯥꯏꯅꯤ, ꯑꯗꯨ ꯇꯧꯅꯤ, ꯑꯗꯥ ꯇꯧꯅꯤ ꯍꯥꯏꯕ ꯀꯥꯟꯗ ꯏꯔꯥꯟꯗꯩ ꯊꯥꯎ ꯂꯧꯕ ꯌꯥꯔꯣꯏ, ꯔꯁꯤꯌꯥꯗꯩ ꯊꯥꯎ ꯂꯧꯕ ꯌꯥꯔꯣꯏ ꯍꯥꯏꯔꯦ꯫ ꯍꯧꯖꯤꯛꯅꯕꯨ ꯑꯃꯦꯔꯤꯀꯥꯒꯤ ꯇꯔꯞꯇꯒꯤ ꯏꯟꯗꯤꯌꯥꯗ ꯍꯥꯏꯔꯤꯁꯤ ꯅꯨꯃꯤꯠ 30ꯅꯤ, ꯄꯥꯔꯃꯤꯅꯦꯟ ꯅꯠꯇꯦ, ꯈꯔꯅꯤꯒꯤ ꯔꯁꯤꯌꯥꯗꯒꯤ ꯊꯥꯎ ꯂꯧꯁꯤꯅꯤ꯫ ꯏꯟꯗꯤꯌꯥꯗ ꯊꯥꯎ ꯂꯩꯇ꯭ꯔꯦ, ꯂꯣꯏꯔꯦ꯫ ꯏꯟꯗꯤꯌꯥꯗ ꯁ꯭ꯇꯣꯛ ꯅꯥꯏ꯫ ꯏꯟꯗꯤꯌꯥꯗ ꯑꯣꯏꯜ ꯁ꯭ꯇꯣꯛ ꯈꯇꯝ, इंडिया में ऑयल स्टॉक खत्म हो गया, ꯑꯗꯨꯅꯤ ꯁꯥꯐ ꯋꯥ꯫ ꯑꯗꯨꯅ ꯃꯔꯝ ꯑꯣꯏꯔꯒ ꯔꯁꯤꯌꯥꯗꯒꯤ ꯂꯧꯁꯤꯅꯤ꯫ ꯇꯥꯡꯒꯅꯤ, ꯇꯥꯡꯒꯅꯤ, ꯇꯥꯡꯒꯅꯤ꯫ 109 ꯌꯧꯔꯦ ꯍꯥꯏꯔꯛꯏꯁꯤꯗꯤ, 109, 109 ꯌꯧꯈ꯭ꯔꯦ, 109 ꯅꯠꯇꯦ, 200 ꯌꯧꯔꯛꯀꯅꯤ꯫ ꯃꯥꯗ꯭ꯔꯩꯗꯤ ꯍꯧꯖꯤꯛ ꯏꯖꯔꯥꯌꯦꯜ, ꯃꯥꯗ꯭ꯔꯩꯗꯤ ꯑꯃꯦꯔꯤꯀꯥ ꯍꯥꯏꯅ ꯁꯨꯝ ꯃꯈꯣꯏꯒꯤ ꯆꯝꯆꯥ ꯃꯈꯩꯗꯣ ꯃꯈꯣꯏꯅ ꯁꯦꯠꯂꯤꯕ ꯐꯤꯗꯣ ꯌꯣꯜꯂꯒ ꯊꯥꯎ ꯍꯥꯞꯄ ꯂꯥꯛꯈꯤꯗꯧꯔꯤꯕꯅꯤ꯫ ꯕꯍꯨꯠ ꯋꯥꯠꯂꯤ꯫ ꯍꯧꯖꯤꯛꯁꯨ ꯑꯃꯦꯔꯤꯀꯥ ꯃꯅꯨꯡꯗ ꯀ꯭ꯋꯦꯁꯟ ꯍꯧꯕ ꯍꯧꯔꯦ, ꯁ꯭ꯇ꯭ꯔꯦꯠ ꯑꯣꯐ ꯍꯣꯔꯃꯨꯖꯀꯤ ꯃꯇꯥꯡꯗ ꯀꯔꯤ ꯁ꯭ꯇꯦꯞꯅꯣ ꯂꯧꯔꯤꯁꯦ ꯍꯥꯏꯅ꯫ US ꯒꯣꯔꯃꯦꯟꯅ ꯍꯧꯖꯤꯛ ꯏꯖꯔꯥꯌꯦꯜ ꯑꯃꯁꯨꯡ ꯑꯃꯦꯔꯤꯀꯥꯅꯅꯦ ꯁ꯭ꯇ꯭ꯔꯦꯠ ꯑꯣꯐ ꯍꯣꯔꯃꯨꯖ ꯕꯟ ꯇꯧꯔꯤꯕ ꯍꯥꯏꯒꯤ ꯑꯦꯒꯦꯟꯁꯇ ꯀꯔꯤꯅꯣ ꯍꯥꯏꯅ ꯈꯨꯝꯕ ꯉꯝꯗꯦ ꯃꯈꯣꯏ꯫ ꯈꯨꯝꯕ ꯉꯝꯗꯦ꯫ ꯐꯨꯜ ꯀꯟꯇ꯭ꯔꯣꯜꯅꯤ ꯁ꯭ꯇ꯭ꯔꯦꯠ ꯑꯣꯐ ꯍꯣꯔꯃꯨꯖꯇ꯫ ꯑꯃꯐꯥꯎ ꯆꯠꯍꯟꯕ ꯅꯠꯇꯦ꯫ ꯑꯃꯦꯔꯤꯀꯥꯒꯤ ꯑꯣꯏꯜ ꯇꯦꯡꯀꯔ ꯑꯃꯁꯨ ꯃꯩ ꯊꯥꯗꯣꯛꯈ꯭ꯔꯦ꯫ ꯑꯗꯨꯒ ꯏꯔꯥꯟꯒꯤ ꯇꯔꯞꯇꯒꯤ 22 ꯁꯨꯕ ꯋꯦꯕ ꯈꯨꯔꯝ ꯁꯦꯍꯔ ꯐꯇꯦꯍ 2 ꯍꯥꯏꯄꯔꯁꯣꯅꯤꯛ ꯃꯤꯁꯥꯏꯜ, ꯕꯦꯂꯤꯁꯇꯤꯛ ꯃꯤꯁꯥꯏꯜ ꯑꯁꯤꯅꯆꯤꯡꯕ ꯇꯦꯜ ꯑꯕꯤꯕꯇ ꯍꯤꯠ ꯑꯣꯏꯔꯤꯕꯅꯤ ꯍꯧꯖꯤꯛ ꯍꯧꯖꯤꯛꯇ꯫ ꯖꯤꯁ ꯇꯔꯥ ꯏꯔꯥꯟꯒꯤ ꯃꯅꯨꯡꯗ ꯃꯈꯣꯏꯅ ꯈꯨꯂꯥ ꯑꯁꯃꯥꯟꯗ ꯄꯥꯏꯖꯤꯜꯂꯛꯑꯒ ꯁ꯭ꯇ꯭ꯔꯥꯏꯛ ꯇꯧꯔꯛꯄ ꯑꯗꯨꯝ ꯏꯔꯥꯟꯒꯤ ꯃꯤꯁꯥꯏꯜ ꯗ꯭ꯔꯣꯟ ꯄꯨꯝꯅꯃꯛ ꯍꯧꯖꯤꯛ ꯇꯦꯜ ꯑꯕꯤꯕ ꯑꯃꯁꯨꯡ ꯃꯤꯗꯜ ꯏꯁꯀꯤ ꯃꯐꯝ ꯈꯨꯗꯤꯡꯗ ꯄꯥꯏꯖꯤꯜꯂꯒ ꯍꯤꯠ ꯑꯣꯏꯔꯤꯕꯅꯤ꯫ ꯃꯈꯥ ꯇꯥꯕ ꯄꯥꯎ ꯂꯥꯛꯑꯒꯦ꯫ ꯒꯜꯐꯇꯒꯤ ꯒꯜꯐ ꯑꯃꯁꯨꯡ ꯃꯤꯗꯜ ꯏꯁ ꯊꯥꯗꯣꯛꯂꯒ ꯑꯃꯦꯔꯤꯀꯥꯒꯤ ꯐꯣꯔꯁ ꯆꯠꯂꯦ꯫ ꯀꯨꯋꯦꯠ ꯄꯨꯔꯥ ꯕꯟ ꯑꯣꯏꯈ꯭ꯔꯦ꯫ ꯀꯨꯋꯦꯠ ꯄꯨꯔꯥ ꯕꯟ ꯑꯣꯏꯈ꯭ꯔꯦ꯫ ꯏꯔꯥꯟꯒꯤ ꯇꯔꯞꯇꯩ ꯍꯥꯏꯔꯤ, ꯀꯨꯋꯦꯠꯇ ꯑꯇꯩꯁꯨ ꯂꯥꯟ ꯇꯧꯔꯛꯈꯤꯅꯤ ꯍꯥꯏꯅ, ꯑꯇꯩꯁꯨ ꯑꯦꯇꯦꯛ ꯇꯧꯔꯛꯈꯤꯅꯤ ꯍꯥꯏꯅ꯫ ꯀꯨꯋꯦꯠꯇ ꯕꯟ ꯑꯣꯏꯈ꯭ꯔꯦ꯫ ꯃꯥꯗ꯭ꯔꯩꯗꯤ ꯀꯇꯔꯗꯁꯨ ꯀꯥꯕꯛ ꯑꯃ ꯂꯣꯏꯁꯤꯟꯈ꯭ꯔꯦ, ꯕꯦꯍꯔꯟꯗꯁꯨ ꯂꯣꯏꯁꯤꯟꯈ꯭ꯔꯦ, ꯑꯩꯈꯣꯏꯅ ꯂꯩꯔꯤꯁꯤꯁꯨ ꯂꯣꯏꯁꯤꯟꯈ꯭ꯔꯦ꯫ ꯑꯁꯤ ꯃꯐꯝ ꯃꯈꯩꯁꯤꯗꯒꯤ ꯑꯃꯦꯔꯤꯀꯥꯒꯤ ꯐꯣꯔꯁ ꯑꯃꯁꯨꯡ ꯑꯃꯦꯔꯤꯀꯥꯒꯤ ꯕꯦꯁ ꯂꯣꯏꯅ ꯕꯟ ꯇꯧꯔꯒ, ꯑꯦꯝꯕꯦꯁꯤꯗꯩ ꯍꯧꯅ ꯕꯟ ꯇꯧꯔꯒ ꯒꯜꯐꯁꯤ ꯊꯥꯗꯣꯛꯇꯅ ꯆꯦꯜꯕ ꯍꯧꯔꯦ ꯑꯃꯦꯔꯤꯀꯥ꯫ ꯆꯦꯟꯗꯕ ꯌꯥꯔꯣꯏ, ꯆꯦꯜꯒꯗꯧꯔꯤꯕꯅꯤ꯫ ꯑꯗꯨ ꯆꯦꯜꯍꯜꯒꯦ ꯍꯥꯏꯅꯅꯤ ꯏꯔꯥꯟꯒꯤ ꯇꯔꯞꯇꯒꯤ ꯂꯦꯞꯇꯕꯤꯗ ꯁ꯭ꯇ꯭ꯔꯥꯏꯛ ꯇꯧꯈ꯭ꯔꯤꯁꯦ꯫ ꯑꯗꯨ ꯆꯦꯜꯍꯜꯕꯩꯗꯃꯛꯇꯅꯤ꯫ ꯁꯛꯁꯦꯁ ꯑꯣꯏꯔꯦ꯫ ꯂꯥꯟ ꯀꯅꯥꯅ ꯉꯝꯂꯦ? ꯑꯁꯤꯗꯁꯨ ꯑꯗꯨꯝ ꯃꯌꯥꯝ ꯑꯗꯨꯝ ꯈꯟꯊꯗꯨꯅ ꯌꯦꯡꯉꯨ ꯍꯥꯏꯕꯅꯦ, ꯂꯥꯟꯁꯦ ꯀꯅꯥꯅ ꯉꯝꯂꯦ ꯍꯥꯏꯕꯁꯦ꯫ ꯃꯤꯟ ꯍꯣꯀꯤꯞ, ꯃꯤꯟ ꯍꯣꯀꯤꯞ, ꯏꯔꯥꯟꯅ ꯋꯥꯏ ꯆꯨꯝꯃꯤꯅꯦ, ꯏꯔꯥꯟꯕꯨ ꯀꯔꯝꯕ ꯃꯇꯝ ꯍꯥꯏꯔꯕꯅꯤꯅ ꯏꯔꯥꯟ ꯍꯔꯥꯎꯏ ꯍꯥꯏꯅ꯫ ꯕꯪꯀꯔ ꯃꯅꯨꯡꯗꯗꯤ ꯂꯣꯠꯇꯦꯗꯅ ꯑꯄꯪꯕ꯫ ꯕꯪꯀꯔ ꯃꯅꯨꯡꯗꯗꯤ ꯑꯦꯛ ꯅꯝꯕꯔ, ꯗꯨꯏ ꯅꯝꯕꯔ ꯇꯧꯗꯕ, ꯖꯤꯁ ꯇꯔꯥ ꯏꯖꯔꯥꯌꯦꯜꯒꯤ ꯍꯧꯖꯤꯛ ꯇꯦꯜ ꯑꯕꯤꯕꯇ ꯅꯨꯃꯤꯠ ꯎꯗ꯭ꯔꯤꯕ ꯅꯨꯃꯤꯠ 7ꯅꯤ, 6ꯅꯤ ꯁꯨꯔꯦ꯫ ꯅꯣꯏ ꯐꯥꯗꯔꯂꯦꯟꯒꯤ ꯃꯆꯥ ꯃꯁꯨ ꯃꯈꯩꯗꯣ ꯅꯨꯃꯤꯠ ꯎꯗ꯭ꯔꯤꯕ ꯅꯍꯤ 6ꯅꯤ, 7ꯅꯤ ꯁꯨꯔꯦ꯫ ꯏꯔꯥꯟꯅ ꯁꯨꯛꯎ ꯎꯍꯟꯗ꯭ꯔꯤꯕꯅꯤ꯫ ꯁꯦꯀꯦꯟꯗ 15 ꯃꯤꯅꯤꯠ, 5 ꯃꯤꯅꯤꯠ, 10 ꯃꯤꯅꯤꯠꯇ ꯁꯥꯏꯔꯦꯟ ꯈꯣꯡꯉꯤꯕꯅꯤ ꯐꯥꯗꯔꯂꯦꯟꯗ꯫ ꯀꯅꯥꯅ ꯏꯔꯥꯟ ꯈꯣꯇꯤ ꯑꯣꯏꯗꯦ ꯍꯥꯏꯈ꯭ꯔꯕꯅꯣ? ꯏꯔꯥꯟꯗ ꯕꯍꯨꯠ ꯁꯤ, ꯀꯅꯥꯅ ꯁꯤꯗꯦ ꯍꯥꯏꯔꯕꯅꯣ? ꯑꯩꯈꯣꯏꯅ ꯁꯤꯗꯦ ꯍꯥꯏꯈ꯭ꯔꯕ꯭ꯔꯣ ꯑꯄꯪꯕꯣ? ꯏꯔꯥꯟꯗ ꯅꯨꯃꯤꯠ ꯆꯨꯞꯄ ꯁꯤ ꯍꯥꯏꯕ꯫ ꯏꯔꯥꯟꯗ ꯅꯨꯃꯤꯠ ꯆꯨꯞꯄ ꯁꯍꯤꯗ ꯑꯣꯏꯔꯤꯕꯅꯤ꯫ ꯏꯔꯥꯟꯗꯨꯗꯤ ꯁꯍꯤꯗ ꯑꯣꯏꯔꯒ ꯍꯥꯏꯅ ꯂꯩꯔꯕꯅꯤ꯫ ꯗꯦꯁꯀꯤꯗꯃꯛꯇ ꯃꯊ꯭ꯋꯥꯏ ꯀꯠꯊꯣꯛꯑꯒ ꯍꯥꯏꯅ ꯂꯩꯔꯤꯕꯅꯤ꯫ ꯐꯥꯗꯔꯂꯦꯟꯒꯨꯝꯅ ꯗꯦꯁꯀ ꯁꯣꯗꯥ ꯇꯧꯕ ꯖꯥꯠꯇꯨ ꯅꯠꯇꯦ ꯏꯔꯥꯟꯗ꯫ ꯏꯔꯥꯟ ꯍꯥꯏꯔꯤꯁꯦ ꯌꯥꯝꯅ ꯂꯤꯈ꯭ꯔꯕ ꯑꯔꯥꯡꯇꯅꯤ ꯏꯖꯔꯥꯌꯦꯜ ꯍꯥꯏꯅ ꯊꯣꯛꯂꯛꯏꯕ꯫ ꯑꯗꯨꯒꯤ ꯅꯄꯥ ꯅꯄꯨꯗꯨꯒꯤ ꯍꯥꯛꯇꯛ ꯃꯃꯥꯡꯗꯒꯤ ꯏꯔꯥꯟ ꯍꯥꯏ ꯂꯩꯔꯛꯈ꯭ꯔꯕꯅꯤ꯫ ꯏꯖꯔꯥꯌꯦꯜ ꯍꯥꯏꯅ ꯊꯣꯛꯂꯛꯏꯗꯣ ꯈꯪꯉꯤꯕ꯭ꯔꯥꯅꯦ? ꯐꯥꯗꯔꯂꯦꯟꯗꯣ ꯑꯔꯥꯡ ꯇꯔꯥꯃꯤ ꯑꯣꯏꯔꯤꯕ꯫ ꯍꯤꯁꯇꯣꯔꯤꯗꯨꯁꯨ ꯈꯖꯤꯛꯇꯪ ꯌꯦꯡꯉꯨ, ꯏꯔꯥꯟꯁꯦ ꯀꯌꯥꯝ ꯂꯤꯔꯕꯅꯣ, ꯀꯌꯥꯝ ꯂꯤꯔꯕ ꯗꯦꯁꯅꯣ꯫ ꯃꯥꯗ꯭ꯔꯩꯗꯤ ꯏꯖꯔꯥꯌꯦꯜ ꯀꯩꯅꯣ? ꯏꯖꯔꯥꯌꯦꯜ ꯂꯩꯇꯦꯅꯦ꯫ ꯏꯖꯔꯥꯌꯦꯜ ꯀꯅꯥꯅ ꯂꯩ ꯍꯥꯏꯔꯤꯕꯅꯣ? ꯐꯤꯂꯤꯁꯇꯤꯟꯅꯤꯅꯦ, ꯀꯦꯅꯥꯟꯅꯤꯅꯦ ꯑꯁꯤ ꯃꯃꯤꯡ꯫ ꯀꯨꯅꯣ ꯄ꯭ꯔꯣꯃꯤꯁ ꯂꯦꯟ, ꯐꯥꯃꯤꯁ ꯂꯦꯟ ꯈꯔ ꯂꯩꯕ ꯅꯠꯇꯦ ꯑꯍꯤꯗ꯫ ꯑꯍꯤ ꯀꯦꯅꯥꯟ ꯍꯥꯏꯔꯗꯨꯅꯤ, ꯑꯍꯤ ꯐꯤꯂꯤꯁꯇꯤꯟꯅꯤ꯫ ꯍꯨꯔꯥꯟꯗꯅ ꯖꯃꯤꯟ ꯑꯍꯤ ꯂꯧꯖꯟꯗꯅ ꯂꯩꯈ꯭ꯔꯤꯕꯅꯤ ꯏꯖꯔꯥꯌꯦꯜꯅ꯫ ꯑꯗꯨꯗ ꯑꯩꯈꯣꯏꯒꯤ ꯃꯨꯂꯨꯛꯀꯤ ꯃꯤꯑꯣꯏ ꯈꯔꯅ ꯈꯥꯎ ꯄꯥꯏꯈꯤꯕꯒꯤ, ꯈꯪꯉꯤꯕ꯭ꯔꯥ? ꯈꯪꯅꯅꯤꯡꯉꯥꯏ ꯋꯥ ꯑꯃ ꯍꯥꯏꯕꯕꯨ, ꯑꯁꯨꯛ ꯌꯥꯝꯈ꯭ꯔꯕ ꯗꯨꯅꯤꯌꯥꯁꯤꯗ ꯈꯖꯤꯛꯀꯤꯔ ꯀꯟꯇ꯭ꯔꯤ ꯂꯩꯈꯤꯕ ꯑꯁꯤꯗ ꯏꯔꯥꯟꯒꯨꯝꯕ ꯀꯤꯁꯅꯨ ꯑꯃꯈꯛꯅ ꯑꯃꯦꯔꯤꯀꯥꯒꯤ ꯄꯥꯝ ꯁꯨꯇꯥꯏꯔꯤꯕꯅꯤ꯫ ꯀꯩꯁꯨ ꯂꯩꯇ꯭ꯔꯕꯅꯤ, ꯑꯃꯦꯔꯤꯀꯥꯒꯤ ꯄꯥꯝ ꯁꯨꯇꯥꯏꯔꯤꯕꯅꯤ꯫ ꯈꯟꯗꯅ ꯌꯦꯡꯈ꯭ꯔꯣ꯫ ꯂꯥꯛꯈ꯭ꯔꯦ ꯀꯩꯅꯣꯝꯒꯤ ꯃꯆꯥ ꯃꯁꯨ, ꯂꯥꯏꯚ ꯅꯨꯡꯉꯥꯏꯗꯧꯔꯤ ꯉꯁꯤ ꯌꯥꯝ ꯁꯥꯊꯤꯅ꯫ ꯐꯥꯗꯔꯂꯦꯟꯒꯤ ꯃꯆꯥ ꯃꯁꯨ ꯃꯍꯩ ꯂꯥꯛꯈ꯭ꯔꯦ꯫ ꯌꯥꯝ ꯅꯨꯡꯉꯥꯏꯅꯤ ꯉꯁꯤꯒꯤ ꯂꯥꯏꯚꯁꯦ꯫ ꯍꯧꯖꯤꯛ ꯈꯨꯔꯝ ꯁꯦꯍꯦꯔ ꯑꯃꯁꯨꯡ ꯀꯅꯥꯅꯣ ꯃꯁꯤꯗ ꯑꯃ ꯌꯥꯝ ꯀꯟꯅ ꯑꯩꯕꯨ ꯌꯥꯝ ꯀꯟꯅ ꯀꯩꯅꯣꯝꯁꯤ ꯇꯧꯔꯤꯗ, ꯁꯤꯌꯔ ꯑꯃ ꯇꯧꯔꯤꯗ, ꯀꯅꯥꯅꯣ ꯈꯪꯗꯦ꯫ ꯄꯥꯎ ꯂꯩꯔꯤ, ꯄꯥꯎ ꯃꯌꯥꯝ ꯑꯃ ꯍꯥꯏꯔꯛꯈꯤꯅꯤ꯫ ꯑꯗꯨꯝ ꯋꯥꯔꯤꯁꯦ ꯑꯝꯇꯪ ꯀꯩꯅꯣꯝ ꯇꯧꯊꯣꯛꯁꯦ ꯍꯥꯏꯅꯤꯅꯤꯗ ꯃꯌꯥꯝ꯫ ꯄꯥꯎ ꯃꯌꯥꯝ ꯑꯃ ꯍꯥꯏꯔꯛꯈꯤꯅꯤ, ꯌꯥꯝꯅ ꯕ꯭ꯔꯦꯀꯤꯡ ꯑꯣꯏꯕ ꯄꯥꯎ ꯉꯥꯛꯇ ꯂꯩꯇ꯫ ꯋꯥꯂꯩꯀꯨꯝ ꯑꯁꯂꯥꯝ꯫ ꯏꯖꯔꯥꯌꯦꯜ ꯂꯩꯇꯦ ꯍꯥꯏꯕꯗꯣ ꯃꯩꯇꯩꯅ ꯀꯨꯀꯤ ꯂꯩꯇꯦ ꯍꯥꯏꯕꯒ ꯆꯞ ꯃꯥꯟꯅꯩ꯫ ꯃꯥꯅꯤꯅꯦ, ꯑꯁꯦꯡꯕ ꯋꯥꯅꯤꯅꯦ꯫ ꯂꯩꯇꯦꯅꯦ, ꯏꯖꯔꯥꯌꯦꯜ ꯂꯩꯇꯦ꯫ ꯏꯖꯔꯥꯌꯦꯜ ꯀꯔꯥꯏꯅꯦ? ꯏꯖꯔꯥꯌꯦꯜ ꯀꯔꯣꯝꯗꯩ ꯂꯥꯛꯏꯕꯅꯣꯅꯦ? ꯏꯖꯔꯥꯌꯦꯜ ꯍꯥꯟꯅ ꯑꯝꯇ ꯌꯦꯡꯉꯨ ꯍꯥꯏꯕ ꯉꯝ꯫ ꯏꯖꯔꯥꯌꯦꯜ ꯍꯥꯟꯅꯅꯦ, ꯑꯃꯨꯛꯇꯪ ꯅꯪ ꯌꯦꯡꯉꯨ ꯂꯩꯕ꯭ꯔꯥ ꯍꯥꯏꯅ꯫ ꯑꯁꯦꯡꯕ ꯋꯥꯅꯤ, ꯂꯩꯇꯦꯅꯦ꯫ ꯃꯩꯇꯩꯅꯁꯨ ꯍꯥꯏꯔꯤꯗꯣ ꯑꯗꯨ ꯆꯨꯝꯃꯤꯕꯅꯤꯅꯦ, ꯑꯃꯔꯣꯝꯗ ꯍꯥꯏꯔꯨꯔꯗꯤ꯫ ꯕꯍꯨꯠ ꯆꯨꯝꯃꯤꯕꯅꯤ ꯅꯈꯣꯏ ꯂꯩꯇꯦ ꯍꯥꯏꯕꯗꯣ꯫ ꯅꯪ ꯀꯨꯀꯤ ꯃꯆꯥ ꯑꯣꯏꯔꯒ ꯀꯔꯤꯒꯤꯅꯣꯅꯦ ꯑꯩꯉꯣꯟꯗ ꯑꯃꯨꯛꯀ ꯄꯦꯄꯥ ꯇꯧꯔꯤꯁꯦ? ꯑꯩꯅ ꯆꯨꯝꯅ ꯄꯥꯎ ꯄꯥꯕꯁꯤꯗ ꯁꯥꯎꯍꯜꯂꯤꯁꯤ ꯀꯔꯤꯒꯤꯅꯣ, ꯑꯄꯪꯕꯒꯨꯝꯅ? ꯐꯥꯗꯔꯂꯦꯟꯗ ꯆꯠꯈꯣ, ꯐꯥꯗꯔꯂꯦꯟꯗ ꯆꯠꯈꯣ꯫ ꯃꯥꯗꯤ ꯏꯝꯐꯥꯜꯗ ꯀꯗꯥꯏ ꯍꯜꯒꯗꯧꯔꯤꯕ? ꯕꯦꯀꯥꯔꯗ ꯈꯟꯅꯕ ꯍꯧꯔꯝꯅꯤꯁꯦ꯫ ꯄꯥꯎ ꯑꯗꯨꯝ ꯑꯩꯈꯣꯏ ꯆꯠꯊꯁꯤꯁꯦ꯫ ꯑꯩ ꯈꯪꯉꯤ, ꯑꯩꯒꯨꯝꯕ ꯑꯃꯃꯝ ꯂꯥꯛꯀꯅꯦꯕ꯫ ꯏꯔꯥꯟꯗ ꯌꯥꯝ ꯁꯥꯊꯤꯅ ꯁꯣꯛꯇꯕ ꯅꯠꯇꯦ, ꯏꯔꯥꯟꯗ ꯁꯣꯛꯏ꯫ ꯑꯗꯨꯃꯛꯄꯨ ꯇꯦꯜ ꯑꯕꯤꯕꯇ ꯂꯩꯔꯤꯕ ꯃꯈꯣꯏꯒꯤ ꯐꯥꯗꯔꯂꯦꯟꯒꯤ ꯃꯤ ꯄꯨꯝꯅꯃꯛ ꯂꯣꯏꯅ ꯍꯧꯖꯤꯛ ꯂꯩꯕꯥꯛ ꯃꯅꯨꯡꯗꯅꯤ꯫ ꯃꯈꯣꯏ ꯃꯄꯨꯟꯁꯤꯁꯤ ꯑꯗꯨꯝ ꯏꯖꯔꯥꯌꯦꯜ ꯍꯥꯏꯅ ꯃꯈꯣꯏꯅ ꯃꯃꯤꯡ ꯍꯥꯏ ꯊꯣꯜꯈꯤꯕ ꯅꯨꯃꯤꯠꯇꯒꯤ ꯍꯧꯖꯤꯛ ꯐꯥꯎꯕ ꯃꯈꯣꯏꯒꯤ ꯃꯄꯨꯟꯁꯤꯁꯦ ꯑꯗꯨꯝ ꯂꯩꯕꯥꯛ ꯃꯅꯨꯡꯗ ꯂꯦꯜꯂꯝꯅꯤ꯫ ꯃꯄꯨꯟꯁꯤꯁꯦ ꯑꯗꯨꯝ ꯂꯩꯕꯥꯛ ꯃꯅꯨꯡꯗ ꯂꯦꯜꯂꯝꯅꯤ꯫ ꯁꯤꯗ ꯑꯩ ꯀꯨꯀꯤ ꯀꯔꯥ ꯀꯔꯤꯝꯇ ꯑꯩ ꯄꯟꯖꯔꯣꯏ꯫ ꯃꯥꯅ ꯑꯁꯤ ꯃꯥ ꯑꯣꯏꯔꯝꯒꯅꯤ, ꯑꯗꯨꯅ ꯃꯥ ꯁꯣꯏꯗꯅꯃꯛꯀꯤ ꯏꯖꯔꯥꯌꯦꯜꯒꯤ ꯆꯥꯛ ꯆꯥꯕ ꯑꯣꯏꯔꯝꯒꯅꯤ, ꯑꯗꯨꯅꯅꯤ ꯃꯥꯅ ꯀꯩꯅꯣꯝ ꯇꯧꯔꯛꯏꯕ ꯍꯥꯏ꯫ ꯃꯤꯍꯠꯄ ꯃꯈꯩ ꯍꯥꯏꯒꯦ, ꯃꯤꯍꯠꯄ, ꯃꯤꯅꯨꯡꯁꯤ ꯈꯪꯗꯕ ꯃꯐꯝ ꯈꯨꯗꯤꯡꯗ ꯃꯤꯁꯤꯗ ꯍꯠꯂꯤꯕ, ꯑꯉꯥꯡ ꯄꯤꯛꯂ ꯄꯤꯛꯂꯕ ꯍꯠꯂꯤꯕ, ꯑꯗꯨꯒ ꯁꯤꯗ ꯀꯣꯃꯦꯟ ꯇꯧꯔꯤꯕꯅꯤ ꯖꯥꯍꯤꯜ ꯃꯥꯅꯁꯨ꯫ ꯁꯦꯡꯅ ꯍꯥꯏꯕꯗ ꯃꯤꯍꯠꯄ ꯖꯥꯠꯅꯤꯅꯦ ꯏꯖꯔꯥꯌꯦꯜ ꯀꯔꯥ ꯍꯥꯏꯔꯤꯕ ꯍꯥꯏ꯫ ꯃꯤꯍꯠꯄꯕꯨ ꯁꯞꯄꯣꯔꯠ ꯇꯧꯔꯤꯕꯅꯤꯅ, ꯑꯉꯥꯡ ꯑꯄꯤꯛ ꯑꯄꯤꯛꯄ ꯍꯠꯄꯕꯨ ꯁꯞꯄꯣꯔꯠ ꯇꯧꯔꯤꯕꯅꯤꯅ ꯅꯪꯅ ꯁꯞꯄꯣꯔꯠ ꯇꯧꯔꯤꯗꯣ꯫ ꯑꯗꯨ ꯑꯣꯏꯔꯗꯤ ꯅꯪꯁꯨ ꯃꯤꯍꯠꯄꯅꯤꯅꯦ꯫ ꯖꯣ ꯃꯥꯕꯨ ꯁꯞꯄꯣꯔꯠ ꯇꯧꯔꯤꯗꯣ, ꯑꯗꯨ ꯁꯞꯄꯣꯔꯠ ꯇꯧꯔꯤ ꯃꯤꯗꯨꯁꯨ ꯃꯤꯍꯠꯄꯅꯤ꯫ ꯑꯍꯥꯟꯕꯒꯤ ꯁ꯭ꯇ꯭ꯔꯥꯏꯛꯇ ꯑꯉꯥꯡ 170, 80 ꯍꯥꯠꯈ꯭ꯔꯤꯕꯅꯤ, ꯁꯍꯤꯗ ꯇꯧꯊꯣꯛꯈ꯭ꯔꯤꯕꯅꯤ꯫ ꯑꯗꯨ ꯃꯤꯍꯠꯄ ꯅꯠꯇ꯭ꯔꯥꯅꯦ? ꯑꯗꯨꯒ ꯏꯖꯔꯥꯌꯦꯜꯒꯤ ꯇꯔꯞꯇꯒꯤ ꯂꯣ ꯏꯁꯨ ꯇꯧꯔꯤꯕ ꯌꯦꯡꯈ꯭ꯔꯣ ꯃꯈꯣꯏ ꯒꯣꯔꯃꯦꯟꯅ, ꯀꯔꯤꯒꯨꯝꯕ ꯏꯖꯔꯥꯌꯦꯜꯒꯤ ꯃꯅꯨꯡꯗ ꯗꯤꯐꯦꯟꯁ ꯁꯥꯏꯠ ꯑꯃꯁꯨꯡ ꯏꯖꯔꯥꯌꯦꯜꯒꯤ ꯃꯤꯅꯤꯁꯇ꯭ꯔꯤ, ꯃꯥꯗ꯭ꯔꯗꯤ ꯖꯣ ꯁꯔꯀꯥꯔꯒ ꯃꯔꯤ ꯂꯩꯅꯕꯒꯤ ꯃꯐꯝꯒꯤ ꯚꯤꯗꯤꯑꯣ ꯁꯨꯝꯕꯨ ꯄꯣꯁ ꯇꯧꯕ ꯇꯥꯔꯒꯗꯤ, ꯑꯗꯨꯒꯤ ꯃꯊꯛꯇ ꯂꯨꯄꯥ 500 ꯐꯥꯏꯟ ꯗꯣꯂꯔꯗ, ꯑꯗꯨꯒ ꯊꯥ 5ꯔ 6ꯂ ꯖꯦꯜ, ꯑꯗꯨꯒ ꯄꯕ꯭ꯂꯤꯛ ꯄ꯭ꯂꯦꯁꯇ ꯀꯔꯤꯒꯨꯝꯕ ꯏꯔꯥꯟꯒꯤ ꯃꯤꯁꯥꯏꯜ ꯍꯤꯠ ꯑꯣꯏꯕ ꯇꯥꯔꯒꯗꯤ, ꯑꯗꯨ ꯁꯣꯁꯦꯜ ꯃꯤꯗꯤꯌꯥꯗ ꯆꯥꯏꯊꯣꯛꯎ ꯁꯤꯅꯤ꯫ ꯁꯣꯁꯦꯜ ꯃꯤꯗꯤꯌꯥꯗ ꯆꯥꯏꯊꯣꯛꯂꯒ ꯑꯩꯅ ꯑꯐꯁꯣꯁ ꯆꯥꯕꯤꯔꯅꯤꯔꯣ? ꯏꯃꯥ, ꯏꯖꯔꯥꯌꯦꯜꯗ ꯃꯤ 10 ꯁꯤꯈ꯭ꯔꯦ ꯍꯥꯏꯅ꯫ ꯁꯤꯈ꯭ꯔꯣ ꯍꯥꯏꯗꯧꯔꯤꯕꯅꯤ꯫ ꯁꯤꯈ꯭ꯔꯣ ꯍꯥꯏꯗꯧꯔꯤꯕꯅꯤ ꯃꯈꯣꯏ ꯈꯥꯁꯂꯠꯇꯨꯅ꯫ ꯃꯈꯣꯏꯒꯤ ꯑꯦꯌꯥꯔꯄꯣꯔꯠ ꯇꯨ ꯑꯦꯌꯥꯔꯄꯣꯔꯠ ꯍꯧꯖꯤꯛ ꯂꯣꯏꯅ ꯕꯟꯅꯤ꯫ ꯂꯣꯏꯅ ꯕꯟꯅꯤ꯫ ꯃꯈꯣꯏꯒꯤ ꯕꯦꯟ ꯒꯨꯔꯤꯌꯥꯠ, ꯐꯦꯟ ꯒꯨꯔꯤꯌꯥꯠ ꯍꯥꯏꯕ ꯀ꯭ꯔꯥꯛꯇꯣ ꯂꯣꯏꯅ ꯕꯟꯅꯤ꯫ ꯑꯗꯨꯒꯤ ꯃꯊꯛꯇ ꯍꯧꯖꯤꯛ ꯅꯥꯂꯞ ꯃꯃꯥꯡꯗ ꯑꯗꯨꯒꯤ ꯄꯥꯎꯗꯨꯁꯨ ꯍꯥꯏꯔꯛꯀꯦ꯫ ꯍꯤꯖꯕꯨꯜꯂꯥꯒꯤ ꯇꯔꯞꯇꯒꯤ ꯃꯤꯁꯥꯏꯜ ꯑꯃꯁꯨꯡ ꯗ꯭ꯔꯣꯟ ꯑꯦꯇꯦꯛꯇ ꯃꯈꯣꯏꯒꯤ ꯃꯤꯑꯣꯏ ꯃꯉꯥ ꯌꯥꯝꯅ ꯁꯥꯊꯤꯅ ꯁꯣꯛꯄꯩ ꯋꯥꯅꯤ꯫ ꯍꯧꯖꯤꯛ ꯑꯜ ꯖꯖꯤꯔꯥꯗ ꯂꯥꯛꯏꯅꯤ꯫ ꯃꯤꯑꯣꯏ ꯃꯉꯥ꯫ ꯃꯤꯑꯣꯏ ꯃꯉꯥ꯫ ꯏꯔꯥꯟ, ꯀꯔꯤꯅꯣ, ꯁꯤꯗ ꯌꯥꯝꯅ ꯏꯝꯄꯣꯔꯇꯦꯟ ꯀꯣꯃꯦꯟ ꯑꯃ ꯂꯥꯛꯈ꯭ꯔꯦ ꯁꯦꯟꯆꯨꯔꯤꯒꯤ꯫ ꯏꯟꯗꯤꯌꯥ ꯁ꯭ꯇ꯭ꯔꯦꯠ ꯑꯣꯐ ꯍꯥꯔꯃꯨꯁꯇ ꯗꯤꯄꯦꯟ ꯇꯧꯗꯦ, ꯅꯤꯌꯔꯂꯤ 88% ꯀ꯭ꯔꯨꯗ ꯑꯣꯏꯜ ꯏꯔꯥꯛ ꯁꯥꯎꯗꯤꯗꯩ꯫ ꯀꯩꯅꯣ, ꯁꯦꯟꯆꯨꯔꯤ, ꯅꯪꯒꯤꯗꯨꯁꯨ ꯄꯣꯏꯟꯗꯨ ꯈꯖꯤꯛꯇꯪ ꯁꯣꯏꯈ꯭ꯔꯦ꯫ ꯅꯪꯒꯤ ꯁꯥꯎꯗꯤ ꯑꯔꯕ ꯑꯣꯏꯒꯦꯔꯥ ꯑꯃ ꯑꯣꯏꯒꯦꯔꯥ, ꯑꯗꯨꯗꯒꯤ ꯊꯥꯎꯗꯣ ꯁ꯭ꯇ꯭ꯔꯦꯠ ꯑꯣꯐ ꯍꯥꯔꯃꯨꯁ ꯍꯥꯏꯗꯩ ꯊꯣꯛꯏꯕꯅꯤꯍꯦ꯫ ꯁ꯭ꯇ꯭ꯔꯦꯠ ꯑꯣꯐ ꯍꯥꯔꯃꯨꯁ ꯍꯥꯏꯗꯩ ꯊꯣꯛꯏꯕꯅꯤꯍꯦ꯫ ꯀꯇꯔ, ꯁꯥꯎꯗꯤ, ꯇꯨꯗꯤ ꯀ꯭ꯔꯥꯛꯇꯣ ꯂꯣꯏꯅꯃꯛꯇꯣ ꯍꯥꯏꯒꯤ ꯂꯝꯕꯤ ꯍꯥꯏꯗꯒꯤ ꯊꯣꯛꯏꯕꯅꯤ ꯍꯧꯖꯤꯛꯀꯤ ꯀ꯭ꯔꯨꯗ ꯑꯣꯏꯜꯗꯣ꯫ ꯑꯁꯤꯒꯤ ꯀ꯭ꯔꯨꯗ ꯑꯣꯏꯜ ꯑꯁꯤꯒꯤ ꯀꯩꯅꯣꯝꯃ ꯍꯥꯏ ꯊꯤꯡꯕꯅ, ꯁ꯭ꯇ꯭ꯔꯦꯠ ꯑꯣꯐ ꯍꯥꯔꯃꯨꯁꯁꯤ ꯊꯤꯡꯕꯁꯤꯅ ꯀꯨꯋꯦꯠ, ꯏꯔꯥꯛ, ꯀꯇꯔ, ꯕꯍꯔꯦꯟ, ꯑꯣꯃꯥꯟ, ꯗꯨꯕꯥꯏ, ꯁꯥꯎꯗꯤ, ꯁꯤ ꯃꯈꯩꯁꯦ, ꯃꯐꯝ ꯇꯔꯦꯠꯁꯦ, ꯁꯤ ꯂꯣꯏꯅ, ꯃꯐꯝ ꯇꯔꯦꯠꯁꯤꯒꯤ ꯂꯣꯏꯅ ꯏꯀꯣꯅꯣꯃꯤꯛ ꯄꯨꯔꯥ ꯀ꯭ꯔꯦꯁ ꯑꯣꯏꯒꯗꯧꯔꯤꯕꯅꯤ, ꯀꯥꯔꯣꯕꯥꯔ ꯄꯨꯔꯥ ꯊꯞ ꯑꯣꯏꯒꯗꯧꯔꯤꯕꯅꯤ, ꯑꯁꯤꯒꯤ ꯃꯐꯝ ꯍꯥꯏꯃ ꯊꯤꯡꯕꯅ꯫ ꯑꯁꯤꯗ ꯏꯟꯗꯤꯌꯥꯕꯨ ꯌꯥꯝ ꯁꯥꯊꯤꯅ ꯑꯉꯥꯡꯒꯨꯝꯅ, ꯌꯥꯝ ꯁꯥꯊꯤꯅ ꯀꯩꯅꯣꯝ ꯇꯧꯕꯒꯨꯝꯅ, ꯏꯝꯄꯣꯔꯠ ꯇꯧꯁꯦ ꯁ꯭ꯇ꯭ꯔꯦꯠ ꯑꯣꯐ ꯍꯥꯔꯃꯨꯁꯗꯩꯅꯤ꯫ ꯃꯥꯅꯤ ꯏꯝꯄꯣꯔꯇꯔꯁꯦ ꯍꯥꯏꯗꯒꯤꯅꯤ꯫ ꯅꯪꯗꯤ ꯏꯔꯥꯟꯒꯤ ꯖꯔꯅꯦꯂꯤꯁ, ꯔꯤꯄꯣꯔꯇꯔ ꯑꯗꯨꯒ ꯗꯤꯐꯦꯟꯁꯁꯤ ꯄꯣꯁ ꯄꯤꯕ ꯃꯥꯜꯂꯤ꯫ ꯀꯔꯤ ꯇꯧꯕ ꯆꯠꯄꯅꯣ ꯅꯪ? ꯃꯥꯅꯤ, ꯃꯥꯅꯤ, ꯅꯪꯅ ꯑꯗꯨꯝ ꯍꯦꯛꯇ ꯈꯟꯖꯜꯕꯤꯔꯣ, ꯕꯦꯔꯥ ꯂꯩꯇꯦ꯫ ꯍꯣꯀꯤꯞ, ꯅꯪꯒꯨꯝꯕ ꯑꯃ ꯂꯥꯛꯄꯁꯤꯁꯨ ꯑꯩꯒꯤ ꯚꯣꯠ ꯀꯥꯟꯅꯩ꯫ ꯀꯔꯤꯒꯤꯅꯣ ꯈꯪꯗꯦ, ꯅꯪꯒꯤ ꯃꯦꯁꯦꯖꯁꯦ ꯂꯣꯏꯅ ꯍꯥꯏꯠ ꯑꯣꯏꯅꯦ꯫ ꯅꯪꯒꯤ ꯃꯦꯁꯦꯖꯁꯦ ꯂꯣꯏꯅ ꯍꯥꯏꯠ ꯑꯣꯏ, ꯀꯔꯤꯒꯤꯅꯣ ꯈꯪꯗꯦ꯫ ꯅꯪꯅ ꯍꯥꯏꯅꯤꯡꯕ ꯍꯥꯏꯖꯧ, ꯅꯪꯗꯤ ꯆꯥꯛꯏꯕꯅꯤ ꯈꯪꯉꯤ꯫ ꯅꯪ ꯑꯁꯜꯗ ꯅꯪ ꯆꯥꯛꯇ꯭ꯔꯗꯤ ꯅꯣꯔꯃꯦꯜ ꯑꯣꯏꯅ ꯀꯣꯃꯦꯟ ꯇꯧꯔꯛꯀꯅꯕ ꯅꯪ ꯈꯪꯂꯦ꯫ ꯉꯁꯥꯏꯒꯤ ꯃꯈꯣꯏꯒꯤ ꯕꯪꯀꯔ ꯃꯅꯨꯡꯗ ꯂꯩꯔꯤꯕ, ꯕꯣꯝ ꯁꯦꯜꯇꯔ ꯃꯅꯨꯡꯗ ꯂꯩꯔꯤꯕ ꯐꯥꯗꯔꯂꯦꯟꯒꯤ ꯃꯆꯥ ꯃꯁꯨ ꯃꯈꯩꯗꯣ ꯅꯨꯃꯤꯠꯁꯨ ꯎꯗ꯭ꯔꯦ꯫ ꯉꯁꯤ 6-7ꯅꯤ꯫ ꯑꯗꯨꯒꯤ ꯃꯊꯛꯇ ꯑꯃꯦꯔꯤꯀꯥꯅ ꯑꯄꯪꯕꯒꯨꯝꯅ ꯏꯔꯥꯟꯗ ꯁꯦꯂꯦꯟꯗꯔ ꯇꯧꯈ꯭ꯔꯦ ꯍꯥꯏꯗꯣ ꯒꯙꯥꯒꯤ ꯊꯕꯛꯅꯤ꯫ ꯒꯙꯥꯅꯤ꯫ ꯁꯦꯡꯅ ꯍꯥꯏꯕꯗ ꯏꯔꯥꯟꯅ ꯀꯣꯅꯣ ꯗꯤꯟꯗ ꯁꯦꯂꯦꯟꯗꯔ ꯇꯧꯔꯣꯏ꯫ ꯉꯁꯤ ꯅꯨꯡꯗꯥꯡ ꯀꯔꯤ ꯑꯣꯏ ꯌꯦꯡꯉꯨ ꯍꯦꯛꯇ꯫ ꯍꯧꯖꯤꯛ ꯏꯐꯇꯥꯔ ꯃꯇꯝꯁꯤ ꯐꯥꯎꯕ, ꯏꯐꯇꯥꯔꯒꯤ ꯑꯩꯈꯣꯏ ꯔꯝꯖꯥꯟ ꯃꯍꯤꯅꯥꯒꯤ ꯏꯐꯇꯥꯔꯁꯤ ꯐꯥꯎꯕ ꯂꯣꯏꯅꯃꯛꯁꯦ ꯁꯕꯔ ꯇꯧꯅꯕ꯫ ꯏꯐꯇꯥꯔ ꯃꯇꯨꯡꯗ ꯍꯧꯖꯤꯛꯇꯤ ꯆꯥꯖꯜ ꯊꯛꯆꯜꯂꯦ, ꯈꯤꯡꯒꯠ ꯌꯥꯡꯈꯠꯈ꯭ꯔꯦ꯫ ꯑꯗꯨꯒꯤ ꯃꯇꯨꯡꯗ ꯍꯧꯖꯤꯛ 22, 23, 24, 25, 27 ꯁꯨꯕꯅꯤ ꯊꯥꯔꯛꯀꯗꯧꯔꯤꯁꯦ ꯍꯧꯖꯤꯛ꯫ ꯃꯇꯥ ꯆꯥꯗ꯭ꯔꯗꯤ ꯍꯌꯦꯡ ꯑꯌꯨꯛ ꯍꯧꯒꯠꯂꯛꯄꯗ ꯂꯥꯟ ꯂꯣꯏꯁꯤꯜꯂꯝꯕꯩꯁꯨ ꯆꯥꯟꯁ ꯂꯩ꯫ ꯃꯈꯣꯏꯒꯤ ꯖꯤꯁ 10 ꯁ꯭ꯇꯦꯠꯃꯦꯟ ꯄꯤꯔꯤꯁꯦ꯫ ꯑꯗꯨꯒꯤ ꯃꯊꯛꯇ ꯍꯧꯖꯤꯛ ꯏꯔꯥꯟꯒꯤ ꯇꯔꯞꯇꯒꯤ ꯀꯨꯔꯗꯤꯁꯇꯥꯟ, ꯏꯔꯥꯛ ꯕꯣꯔꯗꯔꯗ ꯃꯤꯁꯥꯏꯜ ꯂꯣꯟꯆ ꯇꯧꯕ ꯍꯧꯈ꯭ꯔꯦ ꯏꯔꯥꯟꯒꯤ ꯇꯔꯞꯇꯒꯤ꯫ ꯃꯈꯥ ꯇꯥꯕ ꯄꯥꯎꯗꯣ ꯑꯗꯨꯝ ꯍꯥꯏꯔꯛꯑꯒꯦ ꯍꯧꯖꯤꯛ꯫ ꯀꯔꯤ ꯍꯥꯏꯗꯤ ꯃꯤ ꯃꯈꯩꯒ, ꯑꯣꯏꯗ ꯈꯪꯗꯕ ꯃꯤ ꯃꯈꯩꯒ ꯋꯥꯔꯤ ꯁꯥꯟꯅꯔꯦ ꯀꯩꯁꯨ ꯀꯥꯟꯗꯦ, ꯁꯦꯡꯅ ꯍꯥꯏꯕꯗ꯫ ꯍꯧꯖꯤꯛ ꯍꯧꯖꯤꯛꯇ ꯏꯔꯥꯟ ꯔꯤꯚꯣꯂꯨꯁꯅꯔꯤ ꯒꯥꯔꯗ, IRGCꯒꯤ ꯇꯔꯞꯇꯒꯤ ꯍꯥꯏꯔꯛꯏꯁꯤꯅꯕꯨ USꯀꯤ ꯕꯦꯁ UAE, Kuwait ꯑꯁꯤꯗ ꯇꯥꯔꯒꯦꯠ ꯇꯧꯅꯤ ꯁꯤꯅꯤ꯫ ꯍꯧꯖꯤꯛ ꯍꯧꯖꯤꯛꯇ ꯄꯥꯎꯁꯦ ꯊꯣꯛꯂꯛꯏꯕꯅꯤ꯫ ꯍꯧꯖꯤꯛ ꯑꯅꯧꯕ ꯄꯥꯎ ꯍꯥꯏꯕꯨ ꯃꯤꯅꯤꯠ 4ꯒꯤ ꯃꯃꯥꯡꯒꯤ꯫ ꯑꯗꯨꯒꯤ ꯃꯇꯨꯡꯗ ꯀꯔꯤꯒꯤꯅꯣ ꯃꯁꯤ ꯌꯥꯗ꯭ꯔꯤꯁꯦ? ꯑꯗꯨꯒꯤ ꯃꯇꯨꯡꯗ ꯏꯔꯥꯟꯒꯤ ꯇꯔꯞꯇꯒꯤ ꯑꯃꯨꯛꯀ ꯃꯤꯁꯥꯏꯜ ꯂꯟꯆ ꯇꯧꯈ꯭ꯔꯦ꯫ ꯑꯁꯤꯅ ꯀꯗꯥꯏꯗꯅꯣ ꯍꯥꯏꯕꯗ ꯀꯨꯔꯗꯤꯁꯇꯥꯟꯗ꯫ ꯀꯨꯔꯗꯤꯁꯇꯥꯟꯁꯤꯗ ꯏꯔꯥꯛꯀꯤ ꯕꯣꯔꯗꯔꯗꯅꯤ꯫ ꯑꯁꯤꯗ ꯃꯈꯣꯏꯒꯤ ꯀꯨꯔꯗꯁ ꯒ꯭ꯔꯨꯞ ꯃꯈꯩꯗꯣ ꯑꯗꯨꯒꯤ ꯃꯊꯛꯇ ꯍꯧꯖꯤꯛ ꯍꯧꯖꯤꯛꯇ ꯀꯨꯔꯗꯁ ꯉꯁꯥꯏꯒꯤ ꯃꯈꯣꯏꯒꯤ ꯂꯝꯆꯠ ꯐꯠꯇꯕꯗꯣ, ꯑꯃꯦꯔꯤꯀꯥ ꯑꯃꯁꯨꯡ ꯏꯖꯔꯥꯌꯦꯜꯒꯤ ꯃꯈꯣꯏꯒꯤ ꯊꯥꯔꯠ ꯀ꯭ꯂꯥꯁ ꯃꯈꯣꯏꯒꯤ ꯀꯣꯛꯇꯣ ꯀꯨꯔꯗꯁ ꯃꯈꯩꯗ, ꯀꯨꯔꯗꯤꯁꯇꯥꯟꯁꯤꯗ ꯂꯩꯔꯤꯕ ꯃꯈꯣꯏꯒꯤ ꯂꯥꯟꯍꯧꯕ ꯃꯈꯩꯁꯤꯗ ꯈꯨꯠꯁꯨ ꯈꯨꯠꯂꯥꯏꯁꯤ ꯄꯤꯔꯒ ꯏꯔꯥꯟ ꯃꯅꯨꯡꯁꯤꯗ ꯑꯩꯈꯣꯏꯒꯤ ꯁꯤꯚꯤꯜ ꯋꯥꯔꯒꯨꯝꯕ ꯊꯣꯛꯍꯟꯕꯒꯤ ꯑꯗꯨꯒꯨꯝꯕ ꯍꯣꯠꯅꯕꯗꯣ ꯉꯁꯥꯏ ꯂꯥꯟꯁꯤꯗꯤ ꯁꯣꯝꯗ ꯉꯝꯗ꯭ꯔꯦ꯫ ꯁꯐꯟ ꯁꯐꯥ ꯋꯥꯅꯤ꯫ ꯏꯖꯔꯥꯌꯦꯜ ꯑꯃꯁꯨꯡ ꯑꯃꯦꯔꯤꯀꯥꯅ ꯂꯥꯟꯁꯤ ꯉꯝꯕ ꯇꯥꯔꯒꯗꯤ ꯀꯨꯅꯣꯗꯤꯟꯗ ꯑꯇꯣꯞꯄꯒꯤ ꯁꯥꯏꯠꯁꯨ ꯂꯧꯔꯣꯏꯕ, ꯑꯇꯣꯞꯄꯒꯤ ꯃꯇꯣꯝ ꯂꯧꯔꯣꯏꯕ꯫ ꯑꯗꯨꯝ ꯇꯧꯗꯅ ꯃꯈꯣꯏꯅ ꯏꯔꯥꯟꯁꯤꯗ ꯑꯍꯥꯟꯕꯒꯤ ꯁ꯭ꯇ꯭ꯔꯥꯏꯛꯇ ꯃꯈꯣꯏꯅ ꯈꯜꯂꯝꯃꯤꯁꯤꯅꯕꯨ ꯑꯩ ꯀꯣꯃꯦꯟ ꯄꯥꯔꯔꯣꯏ ꯕ꯭ꯔꯣ, ꯃꯌꯥꯝ ꯋꯥꯔꯧꯕ ꯌꯥꯗꯦ꯫ ꯃꯈꯣꯏꯅ ꯈꯜꯂꯝꯃꯤꯁꯤꯅꯕꯨ ꯏꯔꯥꯟꯒꯤ ꯃꯀꯣꯛ ꯆꯤꯡꯕ ꯃꯈꯩꯁꯤ ꯁꯍꯤꯗ ꯇꯧꯊꯣꯛꯂꯒ ꯏꯔꯥꯟꯁꯦ ꯍꯦꯛꯇ ꯁꯦꯂꯦꯟꯗꯔ ꯇꯧꯔꯅꯤ ꯁꯤꯅꯤ꯫ ꯃꯈꯣꯏꯒꯤ ꯒꯜꯇꯤ ꯑꯗꯨꯅꯤ꯫ ꯑꯃꯦꯔꯤꯀꯥ ꯑꯃꯁꯨꯡ ꯏꯖꯔꯥꯌꯦꯜꯒꯤ ꯂꯣꯏꯅꯃꯛꯇ ꯍꯦꯟꯅ ꯁꯟꯊꯤ ꯆꯥꯕ ꯒꯜꯇꯤ ꯑꯗꯨꯗ ꯂꯩꯈ꯭ꯔꯦ꯫ ꯉꯁꯤꯗꯤ ꯆꯤꯜꯁꯦ ꯈꯖꯤꯛꯇꯪ ꯀꯜꯕ ꯇꯥꯔꯦ, ꯋꯥꯔꯧꯕ ꯌꯥꯗꯦꯀꯣ꯫ ꯁꯟꯊꯤ ꯆꯥꯕ ꯃꯀꯣꯛ ꯌꯥꯎꯗꯕꯅꯤꯅ ꯃꯈꯣꯏꯒꯤ ꯑꯍꯥꯟꯕ ꯒꯜꯇꯤ ꯑꯗꯨꯅꯤ꯫ ꯁꯦꯡꯅ ꯍꯥꯏꯕꯗ ꯃꯈꯣꯏ ꯃꯀꯣꯛꯁꯦ ꯀꯔꯤꯒꯤ ꯍꯥꯏꯗꯤ ꯃꯈꯣꯏꯗꯤ ꯑꯉꯥꯡ ꯑꯄꯤꯛ ꯑꯄꯤꯛꯄ ꯍꯥꯠꯄ, ꯁꯤꯚꯤꯂꯤꯌꯟꯒꯤ ꯃꯊꯛꯇ ꯑꯦꯇꯦꯛ ꯇꯧꯕ ꯑꯗꯨꯒꯨꯝꯕꯒꯤ ꯑꯣꯡꯀꯣꯅꯤ ꯃꯈꯣꯏꯅ ꯄꯨꯗꯨꯅ ꯆꯠꯂꯤꯕ ꯍꯥꯏ꯫ ꯀꯝ ꯇꯧꯔꯒ ꯂꯥꯟꯁꯤ ꯇꯧꯒꯅꯤ, ꯀꯝ ꯇꯧꯔꯒ ꯂꯥꯟꯁꯤ ꯃꯈꯥ ꯆꯠꯊꯅꯤ ꯍꯥꯏꯗꯨ ꯃꯈꯣꯏ ꯑꯣꯡꯀꯣ ꯂꯩꯇꯦ꯫ ꯃꯈꯣꯏ ꯑꯣꯡꯀꯣ ꯍꯥꯏꯕꯕꯨ ꯃꯈꯣꯏꯅ ꯈꯜꯂꯝꯃꯤꯁꯤꯅꯕꯨ ꯑꯣꯟꯂꯤ 1 ꯋꯤꯛ ꯅꯠꯇ꯭ꯔꯒ 3 ꯗꯦꯖ, 5 ꯗꯦꯖꯇ ꯍꯦꯛꯇ ꯏꯔꯥꯟꯒꯤ ꯃꯀꯣꯛ ꯆꯤꯡꯕ ꯃꯈꯩꯁꯦ ꯍꯦꯛꯇ ꯁꯍꯤꯗ ꯇꯧꯊꯣꯛꯂꯒ ꯑꯗꯨꯒ ꯏꯔꯥꯟꯅ ꯍꯦꯛꯇ ꯁꯦꯂꯦꯟꯗꯔ ꯇꯧꯔꯅꯤ ꯁꯤꯅꯤ꯫ ꯏꯔꯥꯟꯅ 40 ꯌꯔꯁꯇꯩꯅꯤꯉ ꯁꯦꯝꯒꯠ ꯁꯥꯒꯠꯇꯅ ꯍꯧꯖꯤꯛ ꯐꯥꯎꯕ ꯂꯩꯔꯛꯏꯁꯦ꯫ ꯑꯃꯨꯛ ꯅꯠꯇ꯭ꯔ ꯑꯃꯨꯛ ꯃꯥ ꯈꯪꯉꯤ ꯑꯃꯦꯔꯤꯀꯥꯒ ꯁꯣꯏꯗꯃꯛꯀꯤ ꯂꯥꯟ ꯊꯦꯡꯅꯅꯤ ꯍꯥꯏꯕ꯫ ꯀꯔꯤꯒꯤ ꯍꯥꯏꯕꯗꯤ ꯂꯥꯟ ꯊꯦꯡꯅꯅꯤ ꯍꯥꯏꯕ ꯈꯜꯕꯗꯨꯅꯕꯨ ꯃꯥ ꯍꯧꯖꯤꯛ ꯐꯥꯎ ꯌꯨꯀꯤꯗ꯭ꯔꯤꯕꯅꯤ꯫ ꯂꯥꯡꯖꯜ ꯈꯣꯠꯆꯜꯂꯛꯏꯕꯅꯤ꯫ ꯑꯁꯨꯛ ꯁꯥꯡꯕꯁꯦ ꯂꯥꯡꯖꯜꯂꯛꯇ꯭ꯔꯗꯤ ꯃꯥ ꯑꯍꯥꯟꯕꯒꯤ ꯂꯥꯟꯗꯁꯨ ꯃꯥ ꯁꯦꯂꯦꯟꯗꯔ ꯇꯧꯅꯕ꯫ ꯑꯍꯥꯟꯕꯒꯤ ꯂꯥꯟꯗꯁꯨ ꯑꯩ ꯉꯝꯗ꯭ꯔꯦ, ꯑꯩ ꯃꯤ ꯁꯤꯔꯦ ꯍꯥꯏꯅ ꯇꯧꯅꯕ꯫ ꯑꯗꯨ ꯃꯥꯒꯤ ꯇꯔꯞꯇꯒꯤ ꯖꯣ ꯃꯥꯒꯤ ꯐꯔꯁ ꯑꯗꯥ ꯇꯧꯐꯝꯗꯣ, UNꯗ ꯑꯣꯏꯒꯦꯔꯥ, ꯏꯟꯇꯔꯅꯦꯁꯅꯦꯜ ꯀꯝꯃ꯭ꯌꯨꯅꯤꯇꯤꯗ ꯑꯣꯏꯒꯦꯔꯥ, ꯖꯣ ꯈꯪꯍꯟꯐꯝꯗꯣ ꯈꯪꯍꯜꯂꯤ꯫ ꯏꯖꯔꯥꯌꯦꯜ ꯑꯃꯁꯨꯡ ꯑꯃꯦꯔꯤꯀꯥꯅ ꯂꯥꯟ ꯇꯧꯔꯛꯏꯁꯤ ꯁꯤꯚꯤꯜ ꯄ꯭ꯂꯦꯁꯇꯅꯤ, ꯁꯤꯚꯤꯂꯤꯌꯟ ꯃꯐꯝꯗꯅꯤ ꯍꯥꯏꯅ꯫ ꯑꯉꯥꯡ ꯃꯍꯩꯒꯤ ꯃꯊꯛꯇꯅꯤ, ꯁ꯭ꯀꯨꯜꯒꯤ ꯃꯊꯛꯇꯅꯤ, ꯍꯣꯁꯄꯤꯇꯥꯜꯒꯤ ꯃꯊꯛꯇꯅꯤ꯫ ꯂꯥꯟꯗ ꯋꯥꯔ ꯀ꯭ꯔꯥꯏꯝ ꯍꯥꯏꯕꯗꯨ ꯗꯨꯅꯤꯌꯥꯗ ꯂꯣꯏꯅꯃꯛ ꯍꯦꯟꯅ ꯇꯧꯔꯤꯁꯤ ꯏꯖꯔꯥꯌꯦꯜꯅꯤ ꯍꯧꯖꯤꯛꯇ꯫ ꯋꯥꯔ ꯀ꯭ꯔꯥꯏꯝ ꯇꯧꯔꯤꯁꯤ ꯂꯣꯏꯅꯃꯛꯇ ꯍꯦꯟꯅ ꯏꯖꯔꯥꯌꯦꯜꯅꯤ꯫ ꯗꯦꯁ ꯄꯨꯝꯅꯃꯛꯅ ꯃꯃꯥꯏꯗ ꯃꯇꯤꯟ ꯁꯤꯠꯆꯜꯂꯝꯅꯤ꯫ ꯃꯃꯥꯏꯗ ꯃꯇꯤꯟ ꯁꯤꯠꯆꯜꯂꯝꯅꯤ꯫ ꯗꯦꯁ ꯄꯨꯝꯅꯃꯛꯅ ꯕꯁ ꯃꯃꯥꯡꯗ ꯑꯃꯦꯔꯤꯀꯥ ꯈꯛꯇꯕꯨ ꯀꯤꯔꯒ ꯋꯥ ꯉꯥꯡꯗ꯭ꯔꯤꯕꯅꯤ꯫ ꯑꯇꯣꯞꯄꯗꯤ ꯖꯤꯁ ꯃꯤꯒꯤ ꯗꯤꯜꯗ ꯈꯖꯤꯛꯇ ꯑꯣꯏꯔꯁꯨ ꯏꯟꯁꯥꯅꯤꯌꯠ ꯂꯩꯔꯤꯕ ꯃꯤꯗꯣ ꯑꯗꯨꯅ ꯀꯨꯅꯣ ꯗꯤꯟꯗ ꯏꯖꯔꯥꯌꯦꯜ ꯁꯞꯄꯣꯔꯠ ꯇꯧꯔꯣꯏ꯫ ꯖꯤꯁ ꯃꯤꯒꯤ ꯗꯤꯜꯗꯨꯗ ꯍꯩꯋꯥꯅꯤꯌꯠ ꯆꯪꯈ꯭ꯔꯕ ꯑꯗꯨꯒꯤ ꯃꯤꯗꯨꯅ ꯏꯖꯔꯥꯌꯦꯜ ꯑꯃꯁꯨꯡ ꯑꯃꯦꯔꯤꯀꯥ ꯁꯞꯄꯣꯔꯠ ꯇꯧꯅꯤ꯫ ꯋꯥ ꯀ꯭ꯂꯤꯌꯥꯔꯅꯤ, ꯂꯣꯏꯈ꯭ꯔꯕꯅꯤ꯫ ꯀꯔꯤ ꯍꯥꯏꯕꯗꯤ ꯑꯉꯥꯡ ꯑꯄꯤꯛ ꯑꯄꯤꯛꯄꯅ AK-47 ꯄꯥꯏꯕ ꯌꯥꯕ ꯍꯟꯗꯦ꯫ ꯑꯉꯥꯡ ꯑꯄꯤꯛ ꯑꯄꯤꯛꯄꯅ ꯆꯍꯤ 7 ꯁꯨꯕ, 8 ꯁꯨꯕꯅ ꯃꯤꯁꯥꯏꯜ ꯀꯥꯞꯄ ꯌꯥꯕ ꯍꯟꯗꯦ꯫ ꯈꯪꯉꯤꯕ꯭ꯔꯥ? ꯑꯗꯨꯏ ꯃꯊꯛꯇꯅꯤ ꯃꯈꯣꯏꯅ ꯁ꯭ꯇ꯭ꯔꯥꯏꯛ ꯇꯧꯈ꯭ꯔꯤꯁꯦ, ꯑꯗꯨꯏ ꯃꯊꯛꯇꯅꯤ ꯃꯈꯣꯏꯅ ꯑꯦꯇꯦꯛ ꯇꯧꯈ꯭ꯔꯤꯁꯦ꯫ ꯏꯔꯥꯟꯒꯤ ꯁꯤꯚꯤꯂꯤꯌꯟꯒꯤ ꯃꯊꯛꯇ ꯍꯤꯖꯕꯨꯜꯂꯥ ꯍꯧꯖꯤꯛ ꯂꯦꯕꯅꯟꯗ 5 ꯂꯥꯈꯀꯤ ꯃꯊꯛꯇ ꯍꯧꯖꯤꯛ ꯂꯣꯏꯅ ꯌꯨꯝ ꯊꯥꯗꯣꯛꯇꯨꯅ ꯆꯠꯈ꯭ꯔꯦ꯫ ꯍꯧꯖꯤꯛ ꯂꯦꯕꯅꯟꯗ ꯂꯣꯏꯅ ꯑꯩꯈꯣꯏꯒꯤ ꯔꯤꯐ꯭ꯌꯨꯖꯤꯅꯤ, ꯂꯦꯕꯅꯟ ꯃꯅꯨꯡꯗ ꯔꯤꯐ꯭ꯌꯨꯖꯤ ꯑꯣꯏꯔꯤꯕꯅꯤ꯫ ꯑꯗꯨꯒ ꯑꯩꯈꯣꯏꯒꯤ ꯑꯇꯩ ꯑꯇꯩ ꯃꯈꯩꯁꯤ ꯌꯦꯡꯗꯨꯅ ꯂꯩꯔꯤꯕꯅꯤ꯫ ꯃꯤꯃꯥꯟꯅꯗꯕ ꯍꯥꯏꯕꯗꯣ꯫ ꯉꯁꯥꯏꯒꯤ ꯀꯔꯤ ꯍꯥꯏꯅꯤ ꯍꯥꯏꯕꯗ, ꯁꯤꯒꯤ ꯂꯩꯔꯤ, ꯁꯤꯒꯤ ꯃꯅꯤꯄꯨꯔꯗ ꯂꯩꯔꯤꯕ ꯔꯤꯖꯟꯁꯤꯗ ꯂꯩꯔꯤꯕ ꯀꯟꯇ꯭ꯔꯤ ꯃꯈꯩꯁꯤꯒꯤ ꯃꯔꯝꯗ ꯋꯥ ꯌꯥꯝ ꯉꯥꯡꯅꯤꯡꯗꯦ꯫ ꯃꯈꯣꯏꯁꯤ ꯄꯨꯔꯥ ꯒꯨꯂꯥꯝꯒꯤ ꯑꯣꯕꯁꯊꯥ ꯑꯣꯏꯈ꯭ꯔꯦ꯫ ꯄꯨꯔꯥ ꯒꯨꯂꯥꯝꯒꯤ ꯍꯥꯂꯠꯇ꯫ ꯃꯈꯣꯏꯁꯤꯒꯤ ꯐꯥꯏꯜ ꯄꯨꯝꯅꯃꯛ ꯂꯩ ꯏꯖꯔꯥꯌꯦꯜ ꯑꯃꯁꯨꯡ ꯑꯃꯦꯔꯤꯀꯥꯗ꯫ ꯑꯃꯦꯔꯤꯀꯥꯒꯤꯁꯨ ꯐꯥꯏꯜ ꯐꯖꯅ ꯅꯦꯇꯟꯌꯥꯍꯨꯅ ꯄꯥꯏꯗꯅ ꯊꯝꯃꯤ, ꯃꯈꯣꯏꯒꯤ ꯉꯁꯥꯏꯒꯤ ꯍꯨꯔꯥꯟꯕꯒꯤ ꯂꯝꯆꯠ, ꯃꯀꯣꯛ ꯑꯄꯤꯛꯄꯒꯤ ꯊꯕꯛꯇꯣ꯫ ꯑꯗꯨꯅ ꯑꯃꯦꯔꯤꯀꯥꯁꯤ ꯎꯄꯥꯏ ꯂꯩꯇꯗꯅ ꯏꯔꯥꯟꯒꯤ ꯂꯥꯟꯁꯤꯗ ꯆꯪꯂꯛꯄꯅꯦꯕ꯫ ꯆꯪꯂꯛꯂꯒ ꯃꯥꯁꯤ ꯐꯥꯁꯤꯈ꯭ꯔꯕ, ꯍꯧꯖꯤꯛ ꯊꯣꯛꯄ ꯉꯝꯗ꯭ꯔꯕ꯫ ꯊꯣꯛꯄ ꯉꯝꯗ꯭ꯔꯕ ꯃꯥꯁꯦ꯫ ꯑꯗꯨꯅꯅꯦꯕ ꯁ꯭ꯇ꯭ꯔꯥꯏꯛ ꯌꯥꯝꯅ ꯇꯧꯍꯜꯂꯦꯒ, ꯀꯟꯅ ꯑꯀꯜꯕ ꯁ꯭ꯇ꯭ꯔꯥꯏꯛꯅꯤ ꯍꯧꯖꯤꯛ ꯏꯔꯥꯟ ꯃꯅꯨꯡꯗ ꯇꯧꯔꯤꯁꯦ, ꯂꯣꯏꯅꯃꯛꯇ ꯍꯦꯟꯅ ꯀꯜꯕ꯫ ꯑꯦꯛꯗꯝ B-2 bomber, ꯃꯗꯨꯒꯤ ꯃꯊꯛꯇ ꯃꯈꯣꯏꯒꯤ ꯖꯦꯠ ꯐꯥꯏꯇꯔ 50 ꯑꯞ ꯄꯥꯏꯁꯤꯜꯂꯛꯑꯒꯅꯤ ꯇꯦꯍꯔꯥꯟꯗ ꯃꯈꯣꯏꯅ ꯍꯧꯖꯤꯛ ꯁ꯭ꯇ꯭ꯔꯥꯏꯛ ꯇꯧꯔꯤꯁꯦ꯫ ꯑꯗꯨꯒꯤ ꯃꯇꯨꯡꯗ ꯐꯥꯎꯕ ꯏꯔꯥꯟꯒꯤ ꯇꯔꯞꯇꯒꯤ ꯑꯃꯨꯛꯀ ꯇꯦꯜ ꯑꯕꯤꯕ ꯌꯧꯅ ꯃꯤꯁꯥꯏꯜ ꯀꯥꯞꯄꯤꯕꯅꯤ꯫ ꯔꯁꯤꯌꯥꯒꯤ ꯁ꯭ꯇꯦꯠꯃꯦꯟ, ꯔꯁꯤꯌꯥꯒꯤ ꯑꯌꯨꯛꯇ ꯁ꯭ꯇꯦꯠꯃꯦꯟ ꯂꯥꯛꯈ꯭ꯔꯦ꯫ ꯔꯁꯤꯌꯥꯅ ꯍꯥꯏꯔꯦ, "ꯑꯩꯈꯣꯏꯒꯤ ꯂꯥꯟ ꯅꯠꯇꯦ" ꯍꯥꯏꯅ꯫ ꯔꯁꯤꯌꯥꯒꯤ ꯃꯥꯒꯤ ꯇꯔꯞꯇ ꯍꯥꯏꯔꯤꯕꯅꯤ, "ꯑꯩꯈꯣꯏꯒꯤ ꯂꯥꯟ ꯅꯠꯇꯦ, ꯏꯖꯔꯥꯌꯦꯜ, ꯑꯃꯦꯔꯤꯀꯥ, ꯏꯔꯥꯟꯒꯤ ꯂꯥꯟꯅꯤ" ꯍꯥꯏꯅ꯫ ꯑꯗꯨ ꯍꯥꯏꯕꯒꯤ ꯃꯇꯨꯡꯗꯁꯨ ꯁ꯭ꯇ꯭ꯔꯦꯠ ꯑꯣꯐ ꯍꯣꯔꯃꯨꯖꯇ ꯃꯥꯕꯨ ꯄꯥꯁ ꯄꯤꯔꯤꯕꯅꯤ ꯏꯔꯥꯟꯅ, ꯃꯥꯒꯤ ꯖꯍꯥꯖ ꯑꯃꯁꯨꯡ ꯆꯩꯅꯥꯒꯤ ꯖꯍꯥꯖ꯫ ꯃꯅꯨꯡꯗ ꯋꯥ ꯃꯌꯥꯝ ꯂꯩꯕ꯭ꯔꯣ? ꯃꯅꯨꯡꯗ ꯋꯥ 100% ꯂꯩ, ꯖꯦꯁꯥ ꯑꯃ ꯂꯩ꯫ ꯁꯤꯒꯤ ꯔꯤꯖꯟꯁꯤꯒꯤ ꯆꯥꯎꯅ ꯃꯃꯥꯡꯗ ꯌꯦꯡꯉꯨ, ꯂꯥꯟ ꯍꯧꯗ꯭ꯔꯤꯉꯩꯗ ꯖꯤꯁꯇꯔꯥ ꯏꯔꯥꯟꯒꯤ ꯐꯣꯔꯦꯟ ꯃꯤꯅꯤꯁꯇꯔ ꯂꯥꯔꯥꯖꯥꯅꯤ, ꯃꯥꯗ꯭ꯔꯩꯗꯤ ꯑꯃ ꯑꯃ ꯖꯣ ꯚꯤꯖꯤꯠ ꯇꯧꯈ꯭ꯔꯤꯗꯣ, ꯑꯗꯨꯝ ꯚꯤꯖꯤꯠ ꯇꯧꯈ꯭ꯔꯤꯕ ꯅꯠꯇꯦ꯫ ꯐꯣꯔꯦꯟ ꯄꯣꯂꯤꯁꯤ ꯑꯃ ꯂꯩꯕꯗꯨꯅꯕꯨ, ꯄꯣꯂꯤꯁꯤ ꯐꯖꯕ ꯑꯃ ꯂꯩꯕꯗꯨꯅꯕꯨ ꯍꯧꯖꯤꯛ ꯐꯥꯎꯕ ꯏꯔꯥꯟꯅ ꯑꯁꯨꯛ ꯌꯥꯝꯅ ꯃꯤꯗꯜ ꯏꯁꯁꯤꯗ ꯂꯩꯔꯤꯕ ꯀꯟꯇ꯭ꯔꯤ ꯃꯈꯩꯒꯤ ꯃꯊꯛꯁꯤꯗ ꯗ꯭ꯔꯣꯟ ꯑꯃꯁꯨꯡ ꯃꯤꯁꯥꯏꯜ ꯇꯅꯥꯗꯟꯗ ꯕꯤꯜꯗꯤꯡꯗꯁꯨ ꯍꯤꯠ ꯑꯣꯏꯔꯤꯕꯅꯤ, ꯑꯌꯥꯝꯕꯗ ꯑꯃꯦꯔꯤꯀꯥꯒꯤ ꯕꯦꯁꯇꯁꯨ ꯍꯤꯠ ꯑꯣꯏꯔꯤꯕꯅꯤ, ꯑꯦꯝꯕꯦꯁꯤꯗꯁꯨ꯫ ꯑꯁꯨꯛ ꯌꯥꯝꯅ ꯑꯩꯒꯤ ꯗꯦꯁꯇ ꯐꯥꯎ ꯑꯁꯨꯝ ꯇꯧꯔꯛꯄ ꯇꯥꯔꯗꯤ ꯑꯩꯒꯤ ꯗꯦꯁꯇꯨꯅ ꯁꯣꯏꯗꯅꯃꯛꯀꯤ ꯔꯤꯄ꯭ꯂꯦ ꯍꯜꯒꯅꯕ꯫ ꯑꯗꯨꯒꯁꯨ ꯍꯧꯖꯤꯛ ꯐꯥꯎ ꯍꯜꯗꯗꯅ ꯂꯩꯔꯤꯁꯤꯅꯗꯤ ꯑꯗꯨꯝ ꯈꯪꯂꯣꯕ꯫ ꯑꯗꯨꯝ ꯈꯪꯂꯣ, ꯑꯁꯤꯗꯁꯨ ꯋꯥꯗꯨ ꯃꯈꯥ ꯇꯥꯔꯔꯣꯏꯒꯕ꯫ ꯑꯗꯨꯒꯨꯝꯕ ꯄꯣꯏꯟ ꯑꯃ ꯂꯩꯌꯦꯕ꯫ ꯑꯗꯨꯒ ꯃꯤꯗꯜ ꯏꯁꯇꯒꯤ, ꯒꯜꯐꯇꯒꯤ ꯆꯠꯂꯝꯅꯤ꯫ B-2 bomber ꯀꯥꯞꯊꯕꯒꯤ ꯀꯗꯥꯏꯗꯁꯨ ꯄꯥꯎ ꯂꯩꯇꯦ꯫ ꯖꯦꯠ ꯐꯥꯏꯇꯔ ꯑꯃ, ꯑꯃꯨꯛꯀ ꯖꯦꯠ F-15 ꯑꯃ ꯂꯧꯊꯕꯒꯤ ꯄꯥꯎ ꯑꯃ ꯂꯥꯛꯏ, ꯑꯗꯨꯁꯨ ꯀꯨꯋꯦꯠ ꯕꯣꯔꯗꯔꯗ ꯏꯔꯥꯟꯒꯤ ꯇꯔꯞꯇꯒꯤ꯫ ꯑꯗꯨꯃꯛꯄꯨ ꯑꯃꯦꯔꯤꯀꯥ ꯑꯃꯁꯨꯡ ꯑꯇꯩ ꯑꯇꯩꯗꯒꯤ ꯑꯗꯨꯒꯤ ꯄꯥꯎꯗꯨ ꯑꯦꯛꯁꯦꯞ ꯍꯧꯖꯤꯛ ꯐꯥꯎꯕ ꯀꯩꯅꯣꯝ ꯇꯧꯔꯛꯇ꯭ꯔꯤ꯫ ꯕꯁ ꯑꯦꯛꯁ ꯍꯦꯟꯗꯜꯗ ꯂꯥꯛꯏ, ꯏꯔꯥꯟ ꯑꯣꯕꯖꯔꯚꯔ, ꯃꯥꯗ꯭ꯔꯩꯗꯤ ꯇꯦꯍꯔꯥꯟ ꯇꯥꯏꯝꯁꯇ ꯂꯥꯛꯏ, ꯖꯦꯠ F-15 ꯑꯃ, F-15 ꯅꯠꯇꯦ, F-18, F-18 jet ꯑꯃ ꯂꯧꯊꯕꯒꯤ ꯄꯥꯎꯅꯤ꯫ ꯏꯔꯥꯟꯒꯤ ꯇꯔꯞꯇꯒꯤ ꯂꯧꯊꯕ ꯅꯠꯇꯦ, ꯃꯈꯣꯏꯒꯤ ꯍꯥꯔꯃꯨꯁ ꯗ꯭ꯔꯣꯟ ꯃꯁꯤꯡ ꯃꯈꯥ ꯂꯩꯈꯤꯗ꯭ꯔꯦ, MQ drone ꯃꯁꯤꯡ ꯃꯈꯥ ꯂꯩꯇ꯭ꯔꯦ, ꯍꯦꯔꯤꯝꯁ ꯍꯥꯏꯕ꯭ꯔꯥ ꯀꯩꯅꯣ ꯗ꯭ꯔꯣꯟ ꯑꯃꯁꯨ, ꯑꯗꯨꯁꯨ ꯃꯁꯤꯡ ꯃꯈꯥ ꯂꯩꯇ꯭ꯔꯦ ꯏꯔꯥꯟꯒꯤ ꯇꯔꯞꯇꯒꯤ ꯂꯧꯊ꯭ꯔꯤꯁꯦ꯫ ꯉꯁꯥꯏꯒꯤ ꯍꯧꯖꯤꯛꯀꯤ ꯑꯦꯗꯚꯥꯟꯁ ꯑꯣꯏꯕ ꯃꯈꯣꯏꯒꯤ F-16ꯒꯨꯝꯕ, F-15ꯒꯨꯝꯕ, F-35ꯀꯨꯝꯕꯁꯦ ꯁ꯭ꯄꯤꯗꯁꯦ ꯌꯥꯝꯅ ꯃꯦꯛ 5, ꯃꯦꯛ 6 ꯑꯗꯨꯒꯨꯝꯕ ꯁ꯭ꯄꯤꯗꯅꯦꯕ꯫ ꯑꯗꯨꯅ ꯑꯁꯤ ꯏꯟꯇꯔꯁꯦꯞ ꯇꯧꯕ ꯈꯖꯤꯛꯇꯪ ꯋꯥꯏ꯫ ꯑꯗꯨꯒ ꯗ꯭ꯔꯣꯟꯗꯨꯅꯕꯨ ꯑꯣꯟꯊꯣꯛꯅ ꯇꯞꯅ ꯆꯠꯄ, ꯑꯗꯨꯅ ꯗ꯭ꯔꯣꯟꯗꯨꯅ ꯏꯟꯇꯔꯁꯦꯞ ꯇꯧꯔꯒ ꯂꯧꯊꯕ ꯉꯝꯃꯤꯕ꯫ ꯑꯗꯨꯒ ꯏꯔꯥꯟꯒꯤ ꯅ꯭ꯌꯨꯀ꯭ꯂꯤꯌꯔꯒꯤ ꯋꯥ ꯍꯥꯏꯔꯛꯀꯦ꯫ ꯏꯔꯥꯟꯒꯤ ꯅ꯭ꯌꯨꯀ꯭ꯂꯤꯌꯔ ꯁꯥꯔꯤꯕ꯭ꯔꯥ ꯁꯥꯗ꯭ꯔꯥ ꯀꯔꯤꯝꯇ ꯍꯧꯖꯤꯛ ꯐꯥꯎ ꯒ꯭ꯌꯥꯟ ꯇꯥꯗꯦ꯫ ꯀꯔꯤꯒꯤ ꯍꯥꯏꯕꯗꯤ ꯁꯣꯏꯗꯃꯛꯀꯤ ꯅ꯭ꯌꯨꯀ꯭ꯂꯤꯌꯔ ꯁꯥꯗꯅ ꯂꯩꯕ ꯇꯥꯔꯒꯗꯤ ꯑꯁꯨꯛ ꯌꯥꯝꯅ ꯁ꯭ꯇ꯭ꯔꯥꯏꯛ ꯇꯧꯕꯒꯤ ꯃꯇꯨꯡꯗꯁꯨ ꯅꯍꯣꯏ ꯍꯣꯠꯅꯔꯤꯕ꯭ꯔꯥ ꯅ꯭ꯌꯨꯀ꯭ꯂꯤꯌꯔ ꯋꯦꯄꯟꯁꯦ ꯁꯥꯕꯒꯤꯗꯃꯛꯇ ꯏꯔꯥꯟ ꯃꯅꯨꯡꯗ ꯑꯗꯨꯒꯨꯝꯕꯒꯤ ꯐꯤꯕꯝ ꯑꯃꯁꯨ ꯂꯩ ꯌꯥꯕ꯫ ꯑꯗꯨ ꯁꯥꯕ ꯇꯥꯔꯗꯤ ꯁꯥꯕ ꯅꯨꯃꯤꯠꯇꯨꯗ ꯏꯖꯔꯥꯌꯦꯜ ꯃꯅꯨꯡꯗ ꯂꯪꯊꯗꯧꯔꯝꯅꯤ꯫ ꯑꯗꯨꯅ ꯑꯗꯨꯝ ꯈꯪꯂꯣ ꯏꯔꯥꯟꯅ ꯅ꯭ꯌꯨꯀ꯭ꯂꯤꯌꯔ ꯋꯦꯄꯟ ꯁꯥꯔꯦ ꯍꯥꯏꯕꯁꯦ꯫ ꯑꯗꯣ ꯍꯧꯖꯤꯛ ꯂꯦꯕꯅꯟ ꯃꯅꯨꯡꯗ, ꯏꯔꯥꯟꯗꯨꯗꯤ ꯊꯝꯈ꯭ꯔꯦ, ꯂꯦꯕꯅꯟ ꯃꯅꯨꯡꯗꯅꯤ ꯃꯈꯣꯏꯒꯤ ꯕꯦꯀꯥ ꯚꯦꯂꯤ ꯀꯔꯥ ꯍꯥꯏꯗꯣ ꯂꯣꯏꯅ ꯏꯖꯔꯥꯌꯦꯜꯒꯤ ꯇꯔꯞꯇꯒꯤ ꯇꯣꯇꯦꯂꯤ ꯃꯄꯨꯝꯗꯨꯝꯗ ꯁ꯭ꯇ꯭ꯔꯥꯏꯛ ꯇꯧꯔꯤꯕꯅꯤ꯫ ꯃꯥꯅꯤ, F-14 ꯃꯔꯤ ꯅꯠꯇꯦ, ꯃꯉꯥ ꯁꯨꯈ꯭ꯔꯦ꯫ ꯀꯩꯅꯣ, ꯁꯦꯟꯆꯨꯔꯤ ꯃꯉꯥ ꯁꯨꯈ꯭ꯔꯕꯅꯤ꯫ F-15ꯗꯣ ꯃꯉꯥ ꯁꯨꯈ꯭ꯔꯕꯅꯤ, ꯑꯗꯨꯒ ꯉꯁꯤꯒꯤ F-18ꯗꯨꯝꯒ ꯇꯔꯨꯛ ꯁꯨꯔꯕꯅꯤ꯫ ꯏꯔꯥꯟꯒꯤ ꯇꯔꯞꯇꯒꯤ ꯃꯈꯣꯏꯅ ꯗꯥꯕꯤ ꯇꯧꯗꯅ ꯍꯥꯏꯁꯦ, ꯃꯗꯨꯗꯩꯗꯤ ꯑꯃꯦꯔꯤꯀꯥꯒꯤ ꯐꯣꯔꯁꯁꯨ ꯌꯥꯝ ꯁꯥꯊꯤꯅ ꯁꯤꯔꯝꯅꯤ, ꯁꯤ ꯍꯥꯏꯗꯣꯛꯇ꯭ꯔꯤꯕꯅꯤ꯫ ꯀꯔꯤꯒꯤ ꯍꯥꯏꯗꯤ ꯃꯈꯣꯏꯒꯤ ꯏꯖꯔꯥꯌꯦꯜꯗ ꯃꯤꯗꯤꯌꯥ ꯆꯪꯗꯦ꯫ ꯏꯔꯥꯟꯗ ꯍꯧꯖꯤꯛ ꯃꯌꯥꯝꯅ ꯄꯦꯅꯤꯛ ꯑꯣꯏꯔꯤꯁꯦ ꯀꯔꯤꯒꯤꯅꯣ ꯍꯥꯏꯕꯗ ꯏꯔꯥꯟꯒꯤ ꯚꯤꯗꯤꯑꯣꯁꯦ ꯃꯌꯥꯝꯅ ꯎꯕ ꯁꯣꯁꯤꯌꯦꯜ ꯃꯤꯗꯤꯌꯥꯗ ꯑꯃꯗ꯫ ꯑꯗꯣ ꯏꯖꯔꯥꯌꯦꯜꯒꯤ ꯚꯤꯗꯤꯑꯣ ꯀꯗꯥꯏꯗ ꯎꯔꯕꯅꯣ? ꯏꯔꯥꯟꯅ ꯑꯁꯨꯛ ꯌꯥꯝꯅ ꯃꯤꯁꯥꯏꯜ ꯀꯥꯞꯄꯤꯕ ꯁꯃꯨꯗ꯭ꯔꯗ ꯇꯥꯔꯤꯕ꯭ꯔꯣ? ꯏꯔꯥꯟꯅ ꯑꯁꯨꯛ ꯌꯥꯝꯅ ꯋꯦꯕ ꯅꯍꯜ ꯀꯌꯥꯗꯅꯣ ꯂꯣꯏꯈ꯭ꯔꯤꯗꯣ? 17, 16ꯇꯔꯅꯤ ꯂꯣꯏꯈ꯭ꯔꯤꯗꯣ꯫ ꯅꯍꯣꯏ ꯃꯔꯤꯗꯔ ꯀꯩꯅꯣꯅꯤ, ꯃꯔꯤꯗꯔ ꯃꯉꯥꯗꯔ ꯂꯣꯏꯈ꯭ꯔꯤꯕꯅꯤ ꯃꯃꯥꯡꯒꯤ ꯂꯥꯟꯗꯣ, 12 ꯗꯦꯖ ꯋꯥꯔꯗꯨ꯫ ꯑꯗꯨꯒꯤ ꯃꯇꯨꯡꯗꯨꯗꯒꯤ ꯍꯧꯖꯤꯛ 22 ꯌꯧꯔꯛꯏꯕꯅꯤ꯫ ꯑꯁꯤꯒꯤ ꯃꯤꯁꯥꯏꯜ ꯃꯈꯩ, ꯑꯁꯤꯒꯤ ꯗ꯭ꯔꯣꯟ ꯃꯈꯩꯁꯦ ꯍꯋꯥꯗ ꯑꯗꯨꯝ ꯂꯣꯏꯈ꯭ꯔꯕ꯭ꯔꯣ? ꯑꯗꯨꯒ ꯏꯖꯔꯥꯌꯦꯜꯗꯁꯨ ꯏꯟꯇꯔꯁꯦꯞꯇꯔ ꯂꯣꯏꯔꯦ, ꯂꯩꯇ꯭ꯔꯦ, ꯑꯃꯐꯥꯎ ꯇꯧꯗ꯭ꯔꯦ꯫ ꯍꯧꯖꯤꯛ ꯑꯌꯥꯝꯕꯗ 100ꯇ 99, 99% ꯂꯣꯏꯅ ꯍꯤꯠ ꯑꯣꯏꯔꯤꯕꯅꯤ ꯇꯦꯜ ꯑꯕꯤꯕꯇ꯫ ꯇꯦꯜ ꯑꯕꯤꯕ ꯃꯅꯨꯡꯗ ꯂꯣꯏꯅ ꯂꯣꯏꯅ ꯍꯤꯠ ꯑꯣꯏꯔꯤꯕꯅꯤ, ꯂꯣꯏꯅ ꯂꯣꯏꯅ꯫ ꯃꯥꯅꯤ, ꯃꯥꯅꯤ, ꯋꯥ ꯂꯩ, ꯋꯥ ꯁꯣꯏꯗꯅꯃꯛꯀꯤ ꯖꯦꯁꯥ ꯋꯥ ꯑꯃ ꯂꯩꯌꯦꯕ, ꯄꯣꯏꯟ ꯋꯥ ꯑꯃ ꯂꯩ꯫ ꯑꯗꯨꯅꯕꯨ ꯇꯨꯃꯤꯟ ꯇꯨꯃꯤꯟꯅ ꯂꯩꯔꯒ ꯏꯔꯥꯟꯒꯤ ꯇꯔꯞꯇꯩꯗ ꯍꯧꯖꯤꯛ ꯂꯥꯟꯁꯤ ꯇꯧꯅꯔꯤꯕꯅꯤ꯫ ꯇ꯭ꯔꯝꯞꯗꯤ ꯉꯥꯎꯔꯝꯅꯤ, ꯇ꯭ꯔꯝꯞꯗꯤ ꯄꯨꯔꯥ ꯉꯥꯎꯔꯝꯅꯤ, ꯇ꯭ꯔꯝꯞꯗꯤ ꯑꯁꯦꯡꯕꯃꯛꯀꯤ ꯉꯥꯎꯔꯝꯅꯤ꯫ ꯀꯩꯁꯨ ꯂꯩꯇꯕ, ꯀꯩꯁꯨ ꯏꯀꯣꯝ ꯀꯣꯝꯅ ꯍꯥꯏꯔꯤꯗꯨ ꯉꯥꯎꯔꯤꯕ ꯅꯠꯇ꯭ꯔꯣ? ꯏꯔꯥꯟꯕꯨ ꯁꯔꯦꯟꯗꯔ ꯇꯧ ꯍꯥꯏꯗꯣ ꯃꯀꯣꯛ ꯐꯠꯂꯛꯇ꯭ꯔꯕ꯭ꯔꯣ ꯃꯥ? ꯅꯠꯇꯦ, ꯏꯔꯥꯟꯕꯨ ꯁꯔꯦꯟꯗꯔ ꯇꯧ ꯍꯥꯏꯗꯣ ꯃꯀꯣꯛ ꯐꯠꯂꯛꯇ꯭ꯔꯤꯕ ꯅꯠꯇ꯭ꯔꯣ? ꯉꯥꯎꯔꯤꯕ ꯅꯠꯇ꯭ꯔꯣ ꯑꯗꯨꯔꯣ? ꯉꯥꯎꯔꯤꯕꯅꯤ, 100% ꯉꯥꯎꯔꯤꯕꯅꯤ꯫ ꯃꯥꯅꯤ, ꯃꯥꯅꯤ, ꯔꯁꯤꯌꯥꯗ ꯁꯣꯏꯗꯅꯃꯛꯀꯤ ꯔꯁꯤꯌꯥꯅ ꯅꯍꯥꯟ ꯍꯥꯏꯔꯗꯨꯗꯤ, ꯑꯗꯨꯒꯤ ꯃꯃꯥꯡꯗ ꯁ꯭ꯇꯦꯠꯃꯦꯟ ꯄꯤꯔꯗꯨꯗꯤ, ꯏꯔꯥꯟꯒꯤ ꯇꯔꯞꯇꯩ ꯔꯤꯀ꯭ꯋꯦꯁ ꯑꯃꯐꯥꯎ ꯂꯥꯛꯇ꯭ꯔꯤ, ꯏꯔꯥꯟꯒꯤ ꯇꯔꯞꯇꯩ ꯍꯥꯏꯖꯔꯛꯄ ꯑꯃꯠꯇꯁꯨ ꯂꯥꯛꯇ꯭ꯔꯤ, ꯍꯥꯏꯔꯛꯄ ꯇꯥꯔꯒꯗꯤ ꯀꯔꯤꯒꯤ ꯄꯤꯔꯣꯏꯗꯧꯔꯦꯅ ꯑꯗꯨꯒꯨꯝꯕꯒꯤ ꯋꯥ ꯑꯃ ꯂꯩꯌꯦꯕ꯫ ꯑꯗꯨꯒ ꯔꯁꯤꯌꯥꯁꯨ ꯍꯧꯖꯤꯛ ꯈꯜꯂꯨ ꯃꯌꯥꯝ, ꯔꯁꯤꯌꯥꯁꯨ ꯍꯧꯖꯤꯛ ꯌꯨꯀ꯭ꯔꯦꯟꯗ ꯀꯣꯆꯤ ꯊꯥꯡꯅꯗꯨꯅ ꯂꯩꯔꯤꯕꯅꯤ꯫ ꯆꯥꯏꯅꯥꯒꯤ ꯇꯔꯞꯇꯩ ꯂꯥꯛꯀꯅꯤ ꯁꯣꯏꯗꯅꯃꯛꯀꯤ꯫ ꯂꯥꯟꯁꯤ ꯍꯧꯖꯤꯛ ꯐꯥꯎ ꯑꯗꯨ ꯌꯥꯝꯅ ꯑꯇꯩ ꯑꯇꯩ ꯀꯟꯇ꯭ꯔꯤ ꯐꯣꯡꯅ ꯏꯔꯥꯟꯒꯤ ꯇꯔꯞꯇ ꯊꯣꯛꯂꯛꯇ꯭ꯔꯤꯁꯤꯅꯗꯤ ꯏꯔꯥꯟꯗ ꯑꯗꯨ ꯌꯥꯝꯅ ꯂꯥꯟꯁꯤ ꯑꯩ ꯋꯥꯈꯜꯗ ꯑꯗꯨ ꯌꯥꯝꯅ ꯏꯔꯥꯟꯒꯤ ꯗꯤꯐꯦꯟꯁ ꯁꯥꯏꯠꯇ, ꯏꯔꯥꯟꯒꯤ ꯁꯦꯀ꯭ꯌꯨꯔꯤꯇꯤ ꯁꯥꯏꯠꯇ ꯑꯗꯨꯛ ꯌꯥꯝꯅ ꯍꯤꯠ ꯑꯣꯏꯗ꯭ꯔꯤꯕ꯫ ꯕꯁ ꯄꯕ꯭ꯂꯤꯛ ꯃꯊꯛꯇꯇ ꯁ꯭ꯇ꯭ꯔꯥꯏꯛ ꯇꯧꯕꯩ ꯋꯥꯅꯦꯕ꯫ ꯑꯗꯨꯒ ꯏꯖꯔꯥꯌꯦꯜ ꯑꯃꯁꯨꯡ ꯑꯃꯦꯔꯤꯀꯥꯅ ꯆꯤꯟ ꯊꯤꯔꯒ ꯐꯂꯥꯅ ꯑꯗꯨ ꯂꯣꯏꯈ꯭ꯔꯦ, ꯐꯂꯥꯅ ꯑꯗꯨ ꯂꯣꯏꯈ꯭ꯔꯦ ꯍꯥꯏꯅ ꯍꯥꯏꯔꯤꯕꯅꯦꯕ꯫ ꯑꯗꯨꯛ ꯌꯥꯝꯅ ꯏꯔꯥꯟꯒꯤ ꯗꯤꯐꯦꯟꯁ ꯑꯃꯁꯨꯡ ꯏꯔꯥꯟꯒꯤ ꯃꯤꯁꯥꯏꯜ ꯑꯃꯁꯨꯡ ꯏꯔꯥꯟꯒꯤ ꯄ꯭ꯔꯣꯒ꯭ꯔꯥꯝ, ꯏꯔꯥꯟꯒꯤ ꯂꯥꯟꯒꯤꯗꯃꯛꯇ ꯂꯩꯔꯤꯕ ꯂꯥꯟꯒꯤ ꯄꯔꯦꯡꯗ ꯑꯗꯨ ꯌꯥꯝꯅ ꯍꯤꯠ ꯑꯣꯏꯗ꯭ꯔꯤꯕ꯫ ꯏꯔꯥꯟꯒꯤ ꯃꯅꯨꯡꯗꯅꯦ ꯂꯥꯟꯒ ꯃꯔꯤ ꯂꯩꯅꯕ ꯃꯐꯝꯗ ꯑꯗꯨ ꯌꯥꯝꯅ ꯁꯣꯛꯇ꯭ꯔꯤ꯫ ꯑꯗꯨꯅꯕꯨ ꯇꯨꯃꯤꯟꯅ ꯂꯩꯔꯤꯕꯅꯦꯕ꯫ ꯕꯁ ꯁꯣꯛꯏꯁꯦ ꯏꯔꯥꯟꯒꯤ ꯄꯕ꯭ꯂꯤꯛ ꯄ꯭ꯂꯦꯁ, ꯍꯣꯁꯄꯤꯇꯥꯜꯒꯨꯝꯕ ꯑꯃꯒꯨꯝꯕ ꯑꯁꯤꯒꯨꯝꯕꯗꯅ꯫ ꯀꯔꯤꯒꯤ ꯍꯥꯏꯗꯤ ꯃꯤꯒꯤ ꯖꯃꯤꯟꯗꯒꯤ ꯀꯌꯥ ꯃꯤꯇꯔꯅꯣ ꯂꯨꯅ ꯃꯤꯁꯥꯏꯜ ꯁꯤꯇꯤ ꯑꯃ ꯁꯤꯇꯤ ꯍꯥꯏꯅ ꯊꯝꯈ꯭ꯔꯤꯗꯣ, ꯑꯗꯨ ꯌꯧꯕꯒꯤ ꯕꯪꯀꯔ ꯕ꯭ꯂꯥꯁꯇꯔ ꯕꯝꯗꯨꯅ ꯐꯥꯎꯕ ꯏꯔꯥꯟꯒꯤ ꯃꯤꯁꯥꯏꯜꯒꯤ ꯁꯥꯏꯠ ꯏꯁꯐꯥꯟ ꯑꯣꯏꯒꯦꯔꯥ, ꯑꯃ ꯑꯃ ꯑꯣꯏꯒꯦꯔꯥ, ꯑꯗꯨꯗ ꯃꯃꯥꯡꯗ ꯁ꯭ꯇ꯭ꯔꯥꯏꯛ ꯇꯧꯔꯝꯕꯗꯨꯗ ꯌꯧꯗꯕ꯫ ꯑꯗꯨꯅꯕꯨ ꯍꯧꯖꯤꯛ ꯐꯥꯎꯕ ꯏꯔꯥꯟꯒꯤ ꯇꯔꯞꯇꯩ ꯂꯥꯟ ꯇꯧꯗꯨꯅ ꯆꯠꯂꯤꯕꯅꯦꯕ꯫ ꯏꯔꯥꯟꯗ ꯀꯦꯄꯥꯁꯤꯇꯤꯗꯨ ꯂꯩꯔꯦꯕ꯫ ꯑꯔꯥꯡ ꯐꯥꯎꯕꯗ, ꯅꯍꯥꯜ ꯐꯥꯎꯕꯗ ꯏꯔꯥꯟꯒꯤ ꯇꯔꯞꯇꯒꯤ ꯀꯥꯞꯈ꯭ꯔꯤꯕ ꯃꯤꯁꯥꯏꯜ ꯃꯈꯩꯗꯨ ꯍꯥꯟꯅꯒꯤ ꯃꯤꯁꯥꯏꯜ ꯉꯥꯛꯇꯅꯤ ꯍꯥꯏ꯫ ꯑꯅꯧꯕ ꯍꯧꯖꯤꯛ ꯑꯔꯥꯡꯗꯒꯤ ꯇꯥꯍꯧꯔꯛꯏꯕꯅꯤ ꯏꯔꯥꯟꯒꯤ ꯇꯔꯞꯇꯒꯤ ꯑꯦꯗꯚꯥꯟꯁ ꯑꯣꯏꯕ ꯃꯤꯁꯥꯏꯜ ꯑꯃꯁꯨꯡ ꯗ꯭ꯔꯣꯟ ꯄꯨꯊꯣꯔꯛꯏꯁꯦ꯫ ꯑꯗꯨ ꯑꯣꯏꯔꯗꯤ ꯌꯦꯡꯈ꯭ꯔꯣ, ꯑꯔꯥꯡ ꯀꯥꯞꯄꯗ ꯂꯣꯏꯈ꯭ꯔꯕ꯭ꯔꯣ ꯃꯤꯁꯥꯏꯜꯁꯦ? ꯅꯍꯥꯜ ꯀꯥꯞꯄꯗ ꯂꯣꯏꯈ꯭ꯔꯕ꯭ꯔꯣ? ꯆꯍꯤ 40ꯗꯩ ꯂꯥꯡꯖꯜꯂꯛꯄ ꯂꯥꯟꯁꯦ꯫ ꯏꯔꯥꯟꯅ ꯄꯥꯝꯂꯤꯁꯤ ꯀꯨꯏꯅ ꯂꯥꯟꯁꯦ ꯁꯣꯛꯅꯕ꯫ ꯏꯔꯥꯟꯅ ꯄꯥꯝꯃꯤꯁꯦ ꯑꯗꯨꯅꯤ꯫ ꯀꯨꯏꯅ, ꯀꯨꯏꯅ ꯌꯥꯔꯤꯃꯈꯩ ꯆꯤꯡꯊꯕ, ꯌꯥꯔꯤꯃꯈꯩ ꯆꯤꯡꯊꯕ, ꯂꯥꯟꯁꯦ ꯃꯇꯝ ꯁꯥꯡꯍꯟꯕ꯫ ꯀꯔꯤꯒꯤ ꯍꯥꯏꯕꯗꯤ ꯑꯗꯨꯅ ꯏꯔꯥꯟꯒꯤ ꯐꯥꯏꯗꯥ ꯑꯃ ꯂꯩ ꯍꯥꯏꯕ꯫ ꯏꯔꯥꯟꯗ ꯆꯨꯝꯃꯤ, ꯃꯌꯥꯝ ꯑꯃ ꯁꯤꯒꯅꯤ, ꯃꯌꯥꯝ ꯑꯃ ꯁꯣꯛꯀꯅꯤ꯫ ꯃꯈꯣꯏꯒꯤ ꯏꯟꯇꯔꯁꯦꯞꯇꯔ, ꯃꯈꯣꯏꯒꯤ ꯃꯤꯁꯥꯏꯜ, ꯃꯈꯣꯏꯒꯤ ꯍꯧꯖꯤꯛ ꯐꯥꯎꯕ 100 ꯗꯦꯖꯇ 3.7 ꯕꯤꯂꯤꯌꯟ, ꯃꯤꯂꯤꯌꯟ ꯅꯠꯇꯦ ꯍꯥꯏꯔꯤꯁꯦ, ꯕꯤꯂꯤꯌꯟ, ꯕꯤꯅꯤ꯫ 3.7 ꯕꯤꯂꯤꯌꯟ 100 ꯑꯋꯥꯔꯁꯇ, 100 ꯑꯋꯥꯔꯁꯇ 3 ꯄꯣꯏꯟ ꯕꯤꯂꯤꯌꯟ ꯑꯃꯦꯔꯤꯀꯥꯒꯤ ꯂꯣꯁꯅꯤ ꯍꯧꯖꯤꯛ ꯌꯧꯕꯗ꯫ ꯏꯔꯥꯟꯒꯤ ꯀꯌꯥꯅꯣ? ꯃꯤ ꯈꯔ ꯁꯤ ꯑꯗꯨꯅꯤ, ꯃꯤ ꯈꯔ ꯁꯍꯤꯗ ꯑꯣꯏ, ꯑꯗꯨ ꯈꯛꯇꯅꯤ꯫ ꯏꯔꯥꯟꯒꯤ ꯀꯔꯤ ꯑꯣꯏꯔꯦ? ꯃꯈꯣꯏꯅ ꯍꯥꯏꯔꯤ, ꯑꯃꯦꯔꯤꯀꯥ ꯑꯃꯁꯨꯡ ꯏꯖꯔꯥꯌꯦꯜꯅ ꯗꯥꯕꯤ ꯇꯧꯗꯨꯅ ꯍꯥꯏꯔꯤ, ꯑꯃꯨꯛ ꯄꯥꯏꯖꯜꯂꯨꯔꯦ ꯏꯔꯥꯟꯒꯤ ꯔꯣꯀꯦꯠ, ꯃꯤꯁꯥꯏꯜ ꯂꯣꯟꯆꯔ ꯇꯔꯨꯛ ꯗꯤꯁꯇ꯭ꯔꯣꯏ ꯇꯧꯔꯝꯂꯦ, 10 ꯗꯤꯁꯇ꯭ꯔꯣꯏ ꯇꯧꯔꯝꯂꯦ ꯍꯥꯏꯅ꯫ ꯀꯔꯥꯏꯅꯦ? ꯀꯔꯥꯏꯗꯅꯣ ꯍꯥꯏꯕ ꯇꯧꯔꯝꯃꯤꯁꯦ? ꯑꯁꯃꯥꯜꯗ ꯇꯧꯔꯝꯃꯤꯕ꯭ꯔꯣ? ꯏꯔꯥꯟꯒꯤ ꯇꯔꯞꯇꯩ ꯃꯤꯁꯥꯏꯜ ꯂꯣꯟꯆ ꯇꯧꯕ ꯂꯦꯞꯈ꯭ꯔꯕ꯭ꯔꯣ? ꯗ꯭ꯔꯣꯟ ꯂꯣꯟꯆ ꯇꯧꯕ ꯂꯦꯞꯈ꯭ꯔꯕ꯭ꯔꯣ? ꯂꯦꯞꯇꯥꯕ꯫ ꯑꯗꯨ ꯂꯥꯟꯗ ꯍꯧꯅꯩ ꯂꯣꯏꯅꯃꯛꯁꯨ ꯈꯔ ꯃꯆꯤꯟ ꯊꯤꯔꯒ, ꯈꯔ ꯄꯥꯎ ꯁꯟꯗꯣꯛꯂꯒ, ꯄꯕ꯭ꯂꯤꯛ ꯃꯈꯩꯒꯤ ꯑꯩꯈꯣꯏꯒꯤ ꯀꯩꯅꯣꯝꯁꯦ, ꯃꯣꯔꯦꯜꯁꯦ ꯗꯥꯎꯟ ꯇꯧꯅꯕ, ꯉꯁꯥꯏ ꯊꯃꯣꯏꯁꯦ ꯁꯣꯛꯍꯟꯅꯕ ꯑꯗꯨꯒꯨꯝꯕꯒꯤ ꯐꯤꯕꯝ ꯅꯥꯕ, ꯂꯥꯟꯒꯤ ꯅꯤꯌꯣꯝ ꯅꯥꯕ, ꯑꯗꯨ ꯌꯥꯝ ꯁꯤꯈ꯭ꯔꯦ ꯍꯥꯏꯅ꯫ ꯑꯗꯨ ꯏꯔꯥꯟꯒꯤ ꯇꯔꯞꯇꯩ ꯍꯧꯖꯤꯛꯐꯥꯎ ꯍꯥꯏꯔꯛꯇ꯭ꯔꯦꯕ꯫ ꯃꯤ ꯂꯤꯁꯤꯡ, ꯏꯔꯥꯟꯅ ꯑꯃꯦꯔꯤꯀꯥꯒꯤ ꯕꯦꯁ ꯄꯨꯝꯅꯃꯛꯇ ꯁ꯭ꯇ꯭ꯔꯥꯏꯛ ꯇꯧꯈ꯭ꯔꯕꯅꯤ ꯃꯤꯗꯜ ꯏꯁꯇ꯫ ꯏꯔꯥꯟꯒꯤ ꯇꯔꯞꯇꯩ ꯍꯥꯏꯕ ꯃꯤ 600, 500, 100 ꯁꯨꯝ ꯁꯤꯕꯒꯤ ꯋꯥꯅꯤ꯫ ꯑꯃꯦꯔꯤꯀꯥꯒꯤ ꯇꯔꯞꯇꯩ ꯀꯌꯥꯅꯣ ꯔꯤꯂꯤꯁ ꯇꯧꯔꯤꯗꯣ? ꯃꯤ ꯇꯔꯨꯛ ꯍꯧꯖꯤꯛ ꯌꯧꯕꯗ꯫ ꯒꯜꯐ ꯀꯟꯇ꯭ꯔꯤꯗ ꯐꯣꯔꯦꯖꯟ, ꯃꯥꯅꯤ, ꯑꯁꯦꯡꯕ ꯋꯥꯅꯤ, ꯑꯁꯦꯡꯕ ꯋꯥꯅꯤ꯫ ꯂꯣꯏꯅ ꯋꯤꯗ꯭ꯔꯣ ꯇꯧꯈ꯭ꯔꯦ, ꯑꯦꯛ ꯅꯝꯕꯔꯗ꯫ ꯗꯨꯏ ꯅꯝꯕꯔꯗ, ꯑꯃꯦꯔꯤꯀꯥꯒ ꯑꯦꯒ꯭ꯔꯤꯃꯦꯟ ꯑꯃ ꯇꯧꯅꯈꯤꯕ ꯑꯩꯈꯣꯏꯒꯤ ꯗꯤꯐꯦꯟꯁꯀꯤ ꯁꯥꯏꯠꯇ, ꯑꯩꯈꯣꯏꯅ ꯂꯩꯔꯤꯕ ꯃꯐꯝꯁꯤ ꯑꯣꯏ ꯑꯃ, ꯃꯗꯨꯒꯤ ꯃꯇꯨꯡꯗ UAE, ꯑꯗꯨꯒꯤ ꯃꯇꯨꯡꯗ ꯀꯇꯔ, ꯑꯗꯨꯗꯒꯤꯁꯨ ꯃꯈꯣꯏꯁꯤ ꯂꯧꯊꯣꯛꯄꯒꯤ ꯋꯥꯅꯤ꯫ ꯍꯧꯖꯤꯛ ꯑꯌꯨꯛꯀꯤ ꯑꯩꯈꯣꯏꯅ ꯂꯩꯔꯤꯁꯤꯒꯤ ꯐꯣꯔꯦꯟ ꯃꯤꯅꯤꯁꯇꯔꯒꯤ ꯇꯔꯞꯇꯒꯤ ꯁ꯭ꯇꯦꯠꯃꯦꯟꯅꯤ, ꯑꯃꯦꯔꯤꯀꯥꯒ ꯇꯧꯅꯈꯤꯕ ꯗꯤꯜ ꯑꯦꯒ꯭ꯔꯤꯃꯦꯟ ꯑꯗꯨꯗꯒꯤꯁꯨ ꯃꯈꯣꯏ ꯊꯣꯛꯄꯒꯤ ꯋꯥꯅꯤ꯫ ꯇꯂꯞ ꯇꯂꯞ ꯇꯧꯗꯅ ꯑꯃꯦꯔꯤꯀꯥꯁꯦ ꯃꯇꯣꯝꯇ ꯑꯣꯏꯍꯧꯔꯦ꯫ ꯑꯗꯨꯅꯕꯨ ꯃꯔꯝ ꯑꯣꯏꯔꯒ ꯑꯃꯦꯔꯤꯀꯥꯗ ꯌꯥꯝ ꯁꯥꯊꯤꯅ ꯗꯣꯅꯥꯜꯗ ꯇ꯭ꯔꯝꯞꯀꯤ ꯑꯦꯒꯦꯟꯁꯇ ꯍꯧꯖꯤꯛ ꯄ꯭ꯔꯣꯇꯦꯁ ꯆꯠꯂꯤꯔꯤ꯫ ꯍꯧꯖꯤꯛ ꯍꯧꯖꯤꯛꯇ ꯑꯃꯦꯔꯤꯀꯥꯒꯤ ꯑꯥꯔꯃꯤ ꯔꯤꯇꯥꯌꯔ ꯀꯌꯥ ꯑꯃꯅꯁꯨ ꯍꯧꯖꯤꯛ ꯍꯧꯖꯤꯛꯇ ꯄ꯭ꯔꯣꯇꯦꯁ ꯆꯠꯂꯤꯔꯤ꯫ ꯃꯈꯣꯏꯅ ꯍꯥꯏꯔꯤꯁꯤꯅꯕꯨ ꯑꯩꯈꯣꯏꯅ ꯀꯁꯝ ꯆꯥꯈ꯭ꯔꯤꯁꯤ ꯑꯃꯦꯔꯤꯀꯥꯒꯤꯗꯃꯛꯇꯅꯤ, ꯏꯖꯔꯥꯌꯦꯜꯒꯤꯗꯃꯛꯇ ꯅꯠꯇꯦ꯫ ꯏꯖꯔꯥꯌꯦꯜꯒꯤꯗꯃꯛꯇ ꯑꯩꯈꯣꯏ ꯊꯋꯥꯏ ꯀꯠꯄ ꯉꯝꯂꯣꯏ ꯁꯤꯅꯤ꯫ ꯑꯃꯦꯔꯤꯀꯥ ꯃꯅꯨꯡꯗ ꯗꯤꯐꯦꯟꯁꯀꯤ ꯇꯔꯞꯇꯒꯤꯅꯤ, ꯑꯃꯦꯔꯤꯀꯥ ꯃꯅꯨꯡꯗ꯫ ꯑꯗꯨꯗꯩꯗꯤ ꯁꯣꯝꯗ ꯉꯁꯥꯏꯒꯤ ꯄꯥꯎꯗꯨꯝ ꯂꯩꯍꯧꯔꯦ, ꯃꯈꯣꯏꯒꯤ ꯃꯤ ꯁꯣꯛꯄꯒꯤ ꯋꯥꯗꯣ, ꯍꯤꯖꯕꯨꯜꯂꯥꯒꯤ ꯇꯔꯞꯇꯒꯤꯅꯤꯀꯣ꯫ ꯑꯗꯩꯗꯤ ꯗ꯭ꯔꯣꯟ ꯇꯥꯔꯒꯦꯠ ꯑꯃꯨꯛꯀ ꯕꯁ꯭ꯔꯥꯗ, ꯏꯔꯥꯛꯀꯤ ꯕꯁ꯭ꯔꯥꯗꯁꯨ ꯗ꯭ꯔꯣꯟ ꯇꯥꯔꯒꯦꯠ ꯇꯧꯕꯒꯤ ꯄꯥꯎ ꯑꯃꯅꯤ ꯂꯥꯛꯏꯕ꯫ ꯑꯗꯩꯗꯤ ꯁꯣꯝꯗꯅꯕꯨ ꯂꯦꯕꯅꯟꯗ ꯍꯧꯖꯤꯛ ꯐꯥꯎꯕ ꯃꯤ 227 ꯁꯨꯔꯦ꯫ ꯂꯦꯕꯅꯟꯗ ꯑꯌꯥꯝꯕ ꯗꯤꯁꯇ꯭ꯔꯣꯏ ꯑꯣꯏꯈ꯭ꯔꯤꯁꯤ ꯀꯔꯤ ꯄꯣꯠꯅꯣ ꯍꯥꯏꯕꯗ, ꯌꯨꯝ ꯀꯩꯁꯦ 3000ꯒꯤ ꯃꯊꯛꯇꯅꯤ ꯗꯤꯁꯇ꯭ꯔꯣꯏ ꯑꯣꯏꯈ꯭ꯔꯤꯁꯦ, ꯌꯨꯝ ꯀꯩꯁꯦ ꯑꯌꯥꯝꯕꯗ꯫ ꯑꯗꯩ ꯑꯜ ꯖꯖꯤꯔꯥꯗ ꯀꯔꯤꯒꯨꯝꯕ ꯍꯧꯖꯤꯛ ꯑꯇꯩ ꯑꯇꯩ ꯄꯥꯎ ꯂꯥꯛꯄ꯭ꯔꯥ, ꯑꯗꯨꯁꯨ ꯑꯝꯇꯪ ꯌꯦꯡꯂꯝꯒꯦ, ꯃꯌꯥꯝꯗ ꯈꯪꯍꯜꯂꯝꯒꯦ꯫ ꯁꯤ ꯑꯜꯂꯥꯒꯤ ꯇꯔꯞꯇꯒꯤ ꯀꯩꯅꯣꯝ ꯂꯧꯔꯤꯕꯅꯤ, ꯄꯔꯤꯛꯁꯥ ꯂꯧꯔꯤꯕꯅꯤ, ꯁꯕꯔ ꯇꯧꯕ꯭ꯔꯣ ꯃꯌꯥꯝ? ꯁꯤ ꯑꯜꯂꯥꯒꯤ ꯇꯔꯞꯇꯒꯤ ꯁꯕꯔ, ꯀꯩꯅꯣ, ꯄꯔꯤꯛꯁꯥ ꯂꯧꯔꯤꯕꯅꯤ ꯏꯔꯥꯟꯒꯤꯁꯨ, ꯑꯗꯨꯗꯩꯗꯤ ꯏꯁꯂꯥꯃꯤꯛ꯫ ꯑꯗꯨꯒꯤ ꯃꯊꯛꯇ ꯏꯔꯥꯟꯒꯤ ꯃꯅꯨꯡꯗꯒꯤ 600 ꯁꯨꯟꯅꯤ ꯃꯣꯜꯕꯤ ꯑꯥꯂꯤꯝ ꯑꯆꯧ ꯑꯆꯧꯕꯅ ꯐꯠꯋꯥ ꯖꯥꯔꯤ ꯇꯧꯈ꯭ꯔꯕꯅꯤ, ꯏꯖꯔꯥꯌꯦꯜ ꯑꯃꯁꯨꯡ ꯑꯃꯦꯔꯤꯀꯥꯒꯤ ꯑꯦꯒꯦꯟꯁꯇ ꯖꯤꯍꯥꯗꯅꯤ ꯍꯥꯏꯅ ꯐꯠꯋꯥ ꯖꯥꯔꯤ ꯇꯧꯈ꯭ꯔꯕꯅꯤ꯫ ꯏꯔꯥꯟ ꯃꯅꯨꯡꯗꯒꯤ ꯌꯥꯝꯅ ꯃꯇꯤꯛ ꯃꯒꯨꯟ ꯂꯩꯔꯕ ꯎꯂꯃꯥꯏ ꯀꯔꯥꯝ 600ꯀꯤ ꯃꯊꯛꯇ, 600 ꯄ꯭ꯂꯁ ꯐꯠꯋꯥ ꯖꯥꯔꯤꯅꯤ꯫ ꯈꯪꯕ꯭ꯔꯥꯅꯦ? ꯑꯁꯦꯡꯕ ꯄꯥꯎ ꯉꯥꯛꯇꯅꯤ, ꯐꯦꯛ ꯑꯃꯐꯥꯎ ꯌꯥꯎꯗ꯭ꯔꯕꯅꯤ ꯕ꯭ꯔꯣ ꯃꯌꯥꯝ꯫ ꯂꯣꯏꯅ ꯄꯥꯎꯗꯒꯤ ꯁꯟꯗꯣꯔꯛꯑꯒ, ꯑꯜ ꯖꯖꯤꯔꯥꯗꯒꯤ, ꯄ꯭ꯔꯦꯁ ꯇꯤꯚꯤꯗꯒꯤ ꯂꯣꯏꯅ ꯂꯧꯊꯣꯔꯒ ꯃꯌꯥꯝꯗ ꯈꯪꯍꯜꯂꯤꯕ ꯄꯥꯎ ꯉꯥꯛꯇꯅꯤ꯫ ꯉꯥꯏꯈꯣ, ꯀꯩꯅꯣ ꯇꯧꯈ꯭ꯔꯦ, ꯕꯦꯔꯥ ꯑꯃ ꯊꯥꯡꯈ꯭ꯔꯦꯅꯦꯍꯦ꯫ ꯊꯔꯥꯏ ꯃꯆꯥ꯫ ꯀꯣꯏꯟ ꯃꯩꯁꯦ ꯂꯣꯏ ꯆꯠꯊꯈ꯭ꯔꯦ꯫ ꯑꯦꯕ꯭ꯔꯥꯍꯥꯝ ꯂꯤꯡꯀꯣꯟ, ꯑꯦꯕ꯭ꯔꯥꯍꯥꯝ ꯂꯤꯡꯀꯣꯟꯗꯨ ꯀꯥꯕꯛ ꯑꯃ ꯃꯋꯥꯏ ꯃꯃꯤꯠ ꯊꯨꯒꯥꯏꯔꯒ ꯊꯥꯈ꯭ꯔꯕꯅꯤ ꯏꯔꯥꯟꯒꯤ ꯇꯔꯞꯇꯒꯤ꯫ ꯑꯗꯨꯃꯛꯄꯨ ꯑꯃꯦꯔꯤꯀꯥꯅ ꯍꯥꯏꯔꯛꯏ, ꯃꯈꯣꯏꯗꯤ ꯃꯆꯤꯟ ꯊꯤꯗꯅ ꯁ꯭ꯇꯦꯠꯃꯦꯟ ꯄꯤꯕꯅꯤꯅ ꯁꯣꯛꯇꯦ, ꯀꯔꯤꯝꯇ ꯁꯣꯛꯇꯦ ꯍꯥꯏ꯫ ꯀꯩꯁꯨ ꯑꯣꯏꯗꯦ ꯍꯥꯏ ꯑꯦꯇꯦꯛ꯫ ꯁꯣꯝꯗꯅ ꯀꯤꯂꯣꯃꯤꯇꯔ 1000 ꯂꯥꯞꯅ ꯃꯈꯣꯏꯒꯤ ꯗꯤꯁꯇ꯭ꯔꯣꯌꯔꯁꯨ ꯍꯧꯖꯤꯛ ꯄꯥꯔꯁꯤꯌꯟ ꯒꯜꯐ, ꯑꯣꯃꯥꯟ ꯒꯜꯐ, ꯑꯗꯩꯗꯤ ꯑꯔꯕꯤꯌꯟ ꯁꯤꯗꯒꯤ ꯀꯤꯂꯣꯃꯤꯇꯔ 1000 ꯂꯥꯞꯅ ꯆꯠꯈ꯭ꯔꯤꯕꯅꯤ꯫ ꯃꯗꯩ ꯀꯩꯅꯣꯝꯒꯤꯁꯨ ꯌꯥꯝ ꯀꯟꯅ, ꯃꯦꯁꯤꯒꯤꯁꯨ ꯌꯥꯝ ꯀꯟꯅ ꯁꯣꯁꯤꯌꯦꯜ ꯃꯤꯗꯤꯌꯥꯗ ꯌꯥꯝ ꯀꯟꯅ ꯑꯃꯦꯔꯤꯀꯥꯕꯨ ꯊꯥꯒꯠꯂꯨꯕꯒꯤ, ꯏꯖꯔꯥꯌꯦꯜꯕꯨ ꯊꯥꯒꯠꯂꯨꯕꯒꯤ ꯍꯧꯖꯤꯛꯀꯤ ꯑꯥꯔꯖꯦꯟꯇꯤꯅꯥꯒꯤ ꯃꯦꯁꯤꯕꯨꯁꯨ ꯌꯥꯝ ꯀꯟꯅ ꯇ꯭ꯔꯣꯜ ꯇꯧꯔꯝꯅꯤ ꯁꯣꯁꯤꯌꯦꯜ ꯃꯤꯗꯤꯌꯥꯗ꯫ ꯏꯖꯔꯥꯌꯦꯂꯤ ꯃꯈꯩ ꯍꯧꯖꯤꯛ ꯍꯧꯖꯤꯛꯇ ꯀꯩꯅꯣꯝ ꯃꯅꯨꯡꯗ ꯄꯥꯔꯇꯤ ꯇꯧꯕꯒꯤ ꯄꯥꯎ ꯑꯃ, ꯚꯤꯗꯤꯑꯣ ꯑꯃꯁꯨ, ꯐꯣꯇꯣ ꯑꯃꯁꯨ ꯂꯥꯛꯏ꯫ ꯏꯖꯔꯥꯌꯦꯜꯒꯤ ꯃꯤ ꯃꯈꯩ ꯍꯧꯖꯤꯛ ꯏꯖꯔꯥꯌꯦꯜ ꯃꯅꯨꯡꯗꯗꯤ ꯂꯣꯏꯅ ꯕꯪꯀꯔ ꯃꯅꯨꯡꯗꯅꯤꯗꯣ, ꯃꯌꯥꯝ ꯈꯪꯉꯤꯅꯤꯗꯣ, ꯕꯪꯀꯔ ꯃꯅꯨꯡꯗ ꯄꯥꯔꯇꯤ ꯇꯧꯕꯒꯤ ꯄꯥꯎ ꯑꯃ, ꯏꯖꯔꯥꯌꯦꯜ ꯄꯥꯔꯇꯤ ꯁꯦꯜꯇꯔ ꯃꯅꯨꯡꯗ ꯄꯥꯔꯇꯤ ꯇꯧꯔꯤꯁꯤꯅꯤ꯫ ꯑꯗꯨꯒ ꯏꯔꯥꯟꯒꯤ ꯃꯤ ꯃꯈꯩꯅꯕꯨ ꯁꯣꯔꯣꯛꯇ ꯐꯝꯂꯤ꯫ ꯋꯥꯔꯤ ꯅꯨꯡꯉꯥꯏꯕꯅꯤ꯫ ꯏꯔꯥꯟꯒꯤ ꯃꯤꯅꯕꯨ ꯁꯨꯛ ꯌꯥꯝꯅ ꯏꯁꯇ꯭ꯔꯥꯏꯛ ꯇꯧꯕꯒꯤ ꯃꯇꯨꯡꯗꯁꯨ ꯏꯔꯥꯟꯒꯤ ꯃꯤꯅꯕꯨ ꯁꯣꯔꯣꯛꯇ ꯐꯝꯂꯤ, ꯑꯉꯥꯡ ꯑꯄꯤꯛ ꯑꯄꯤꯛꯄ ꯁꯣꯔꯣꯛ ꯃꯌꯥꯗ꯫ ꯑꯗꯨꯒ ꯏꯖꯔꯥꯌꯦꯜꯒꯤ ꯃꯤꯅꯕꯨ ꯀꯩꯅꯣꯝꯗ ꯆꯣꯀꯦ ꯀꯥꯡꯒꯗ ꯄꯥꯔꯇꯤ ꯇꯧꯔꯤꯕ꯭ꯔꯣ ꯃꯌꯥꯝ? ꯁꯤꯁꯨ ꯅꯨꯡꯉꯥꯏꯕ ꯄꯥꯎ ꯑꯃꯅꯤ꯫ ꯈꯪꯉꯤꯕ꯭ꯔꯥꯅꯦ? ꯏꯔꯥꯟꯒꯤ ꯃꯤꯅꯕꯨ ꯌꯦꯡꯉꯨ ꯇꯨꯁꯤꯔꯦ꯫ ꯐꯣꯇꯣꯁꯦ ꯍꯥꯏꯔꯦ, ꯅꯍꯥ ꯃꯍꯩ ꯁꯣꯔꯣꯛꯇ ꯐꯝꯂꯤ, ꯑꯍꯝꯗꯅꯕꯨ ꯃꯈꯣꯏꯅꯕꯨ ꯎꯆꯤ ꯃꯈꯨꯜꯗ ꯄꯥꯔꯇꯤ ꯇꯧꯔꯤ꯫ ꯌꯦꯡꯈ꯭ꯔꯣ, ꯃꯈꯣꯏ ꯃꯄꯨꯟꯁꯤꯁꯦ ꯑꯗꯨꯝ ꯎꯆꯤ ꯃꯈꯨꯜꯗ ꯂꯦꯜꯈꯤꯗꯧꯔꯤꯕꯅꯤ꯫ ꯑꯩꯅ ꯁꯤꯝꯁꯨ ꯈꯪꯂꯦ꯫ ꯑꯗꯩꯗꯤ USꯀꯤ ꯇꯔꯞꯇꯒꯤ thousand of citizen out of Middle East, 1000ꯒꯤ ꯃꯊꯛꯇ ꯃꯈꯣꯏꯒꯤ ꯁꯤꯇꯤꯖꯟ ꯄꯨꯝꯅꯃꯛ ꯃꯤꯗꯜ ꯏꯁꯇꯩ ꯊꯣꯛꯄ ꯑꯣꯏꯅ ꯇꯂꯞ ꯇꯂꯞ ꯂꯣꯏꯅ ꯊꯣꯛꯂꯛꯂꯦꯀꯣ꯫ ꯑꯗ ꯗꯣꯅꯥꯜꯗ ꯇ꯭ꯔꯝꯞ ꯍꯥꯏꯔꯤꯁꯤꯅꯕꯨ, ꯗꯣꯅꯥꯜꯗ ꯇ꯭ꯔꯝꯞ ꯉꯥꯎꯔꯦ ꯑꯁꯦꯡꯕꯅꯤ꯫ ꯗꯣꯅꯥꯜꯗ ꯇ꯭ꯔꯝꯞꯁꯦ ꯃꯀꯣꯛ ꯌꯥꯗ꯭ꯔꯦ꯫ ꯃꯥꯅ ꯈꯜꯂꯝꯕ ꯋꯥꯈꯜ ꯄꯨꯝꯅꯃꯛꯇꯨ ꯄꯨꯔꯥ ꯗꯤꯁꯇ꯭ꯔꯣꯏ ꯑꯣꯏꯗꯨꯅ ꯆꯠꯈ꯭ꯔꯤꯕꯅꯤ꯫ ꯃꯥꯒ ꯏꯖꯔꯥꯌꯦꯜꯒ ꯈꯜꯂꯝꯕꯁꯤꯅꯕꯨ ꯏꯖꯔꯥꯌꯦꯜꯁꯤꯅ ꯊꯧꯒꯠ ꯊꯥꯒꯠꯂꯒ ꯃꯥꯕꯨ ꯐꯖꯅ ꯁꯦꯝꯈꯤ꯫ ꯍꯟꯗꯛ ꯃꯇꯥꯡꯁꯤꯗ ꯑꯩꯒꯤ ꯂꯥꯏꯚꯁꯤꯕꯨ ꯌꯦꯡꯕꯤꯔꯨ ꯄꯨꯝꯅꯃꯛ ꯌꯥꯝ ꯅꯨꯡꯉꯥꯏ ꯄꯥꯎꯅꯤ꯫ ꯏꯖꯔꯥꯌꯦꯜꯁꯤꯅ ꯁꯦꯝꯒꯠ ꯁꯥꯒꯠꯇꯅ ꯑꯃꯦꯔꯤꯀꯥꯁꯤꯕꯨ ꯀꯩꯁꯨ ꯂꯩꯇꯕ ꯄꯣꯠꯅꯤ, ꯅꯣꯡ ꯅꯤꯅꯤꯗ ꯂꯥꯟꯕꯨ ꯍꯦꯛꯇ ꯂꯣꯏꯁꯤꯜꯂꯝꯅꯤ ꯍꯥꯏꯈꯤꯗꯅ ꯂꯥꯟꯁꯤ ꯆꯪꯁꯤꯟꯗꯅ ꯇꯧꯍꯜꯂꯦ꯫ ꯇꯧꯍꯜꯂꯕ ꯃꯇꯨꯡꯗ ꯗꯣꯅꯥꯜꯗ ꯇ꯭ꯔꯝꯞꯁꯤ ꯐꯥꯁꯤꯈ꯭ꯔꯦ, ꯊꯣꯛꯄ ꯌꯥꯗ꯭ꯔꯦ꯫ ꯃꯈꯣꯏꯅ ꯈꯜꯂꯝꯕꯅꯕꯨ ꯃꯔꯤ ꯃꯉꯥꯅꯤ ꯂꯥꯟꯁꯤ ꯇꯧꯔꯒ ꯍꯦꯛꯇ ꯏꯔꯥꯟꯁꯤ ꯖꯣꯏ ꯑꯣꯏꯔꯅꯤ, ꯍꯦꯛꯇ ꯃꯈꯣꯏꯅ ꯑꯄꯥꯝꯕ ꯄ꯭ꯔꯦꯁꯤꯗꯦꯟ, ꯃꯈꯣꯏꯅ ꯑꯄꯥꯝꯕ ꯁꯔꯀꯥꯔꯗꯨ ꯐꯝꯍꯜꯂꯅꯤ, ꯑꯗꯩꯗꯤ ꯈꯔ ꯈꯣꯔꯁꯣ ꯑꯣꯏꯈꯤꯕꯗꯨ ꯂꯧꯊꯣꯛꯑꯅꯤ, ꯑꯗꯨꯒ ꯏꯔꯥꯟꯒꯤ ꯑꯣꯏꯜ ꯑꯃꯁꯨꯡ ꯏꯔꯥꯟꯒꯤ ꯒꯦꯁ ꯑꯁꯤꯗ ꯃꯈꯣꯏꯒꯤ ꯐꯨꯜ ꯀꯟꯇ꯭ꯔꯣꯜ ꯑꯣꯏꯔꯅꯦꯅ ꯇꯧꯔꯝꯅꯤ꯫ ꯑꯗꯨꯅ ꯍꯧꯖꯤꯛ ꯗꯣꯅꯥꯜꯗ ꯇ꯭ꯔꯝꯞꯀꯤ ꯁꯀꯜ ꯍꯥꯏ ꯌꯦꯡꯉꯨ ꯐꯖꯅ, ꯍꯧꯖꯤꯛꯀꯤ ꯍꯧꯖꯤꯛ ꯂꯦꯇꯦꯁ ꯒꯨꯒꯜꯗ ꯁꯥꯔꯆ ꯇꯧ, ꯗꯣꯅꯥꯜꯗ ꯇ꯭ꯔꯝꯞꯁ ꯏꯃꯦꯖ ꯐꯣꯇꯣ ꯍꯥꯏꯅ ꯑꯗꯨꯝ ꯊꯣꯛꯂꯛꯑꯅꯤꯕꯅꯤ꯫ ꯆꯦꯍꯔꯥ ꯈꯔ ꯁꯨꯝ ꯎꯈ꯭ꯔꯤꯗꯅ꯫ ꯃꯈꯣꯏꯒꯤ ꯋꯥꯈꯜ ꯄꯨꯝꯅꯃꯛ ꯃꯈꯣꯏꯅ ꯈꯜꯂꯝꯕ ꯑꯁꯥꯗ ꯄꯨꯔꯥ ꯄꯥꯅꯤ ꯐꯦꯔꯤꯈ꯭ꯔꯤꯕꯅꯤ꯫ ꯏꯔꯥꯟꯒꯤ ꯇꯔꯞꯇꯒꯤ ꯄꯨꯔꯥ ꯄꯥꯅꯤ ꯍꯥꯏꯕꯗꯨ ꯏꯁꯤꯡ ꯖꯨꯔꯣꯡ ꯖꯨꯔꯣꯡ ꯆꯦꯜꯈ꯭ꯔꯤꯕꯅꯤ꯫ ꯗꯣꯅꯥꯜꯗ ꯇ꯭ꯔꯝꯞ ꯌꯥꯝ ꯀꯟꯅ ꯁꯥꯎꯔꯦ, ꯌꯥꯝ ꯁꯥꯊꯤꯅ ꯁꯥꯎꯔꯦ ꯗꯣꯅꯥꯜꯗ ꯇ꯭ꯔꯝꯞ꯫ ꯏꯔꯥꯟꯅ ꯍꯧꯖꯤꯛ ꯐꯥꯎꯕ ꯁꯦꯂꯦꯟꯗꯔ ꯇꯧꯗ꯭ꯔꯤꯁꯤ ꯀꯔꯤꯒꯤꯅꯣ? ꯏꯔꯥꯟꯅ ꯍꯧꯖꯤꯛ ꯐꯥꯎꯕ ꯈꯨꯠꯁꯨ ꯈꯨꯠꯂꯥꯏ ꯂꯪꯊꯗ꯭ꯔꯤꯁꯤ ꯀꯔꯤꯅꯣ? ꯖꯤꯁ 10 ꯃꯃꯥꯡꯗ ꯀꯩꯅꯣꯝꯕꯨ ꯍꯃꯥꯁꯄꯨ ꯈꯜꯈꯤꯕꯗ, ꯏꯃꯥ, ꯍꯞꯇꯥ ꯑꯃꯗ ꯒꯥꯖꯥꯁꯤ ꯍꯃꯥꯁꯁꯤ ꯂꯣꯏꯁꯤꯜꯂꯅꯤꯅ ꯆꯍꯤ 3 ꯂꯥꯟ ꯁꯣꯛꯅꯈ꯭ꯔꯤꯕꯅꯤ꯫ ꯆꯤꯠꯄ ꯃꯈꯩ ꯆꯍꯤ 3꯫ ꯑꯗꯨꯗꯅ ꯁꯤꯗꯅꯕꯨ ꯍꯧꯖꯤꯛ ꯐꯥꯎꯕ ꯌꯥꯎꯗ꯭ꯔꯤꯗꯣ ꯑꯇꯩ ꯑꯇꯩ ꯀꯟꯇ꯭ꯔꯤ꯫ ꯋꯥꯔꯤꯁꯦ ꯈꯔ ꯑꯃꯨꯛꯀ ꯁꯥꯡꯒꯗꯧꯔꯤ꯫ ꯁꯤꯗꯅꯕꯨ ꯍꯧꯖꯤꯛ ꯑꯇꯩ ꯑꯇꯩ ꯌꯥꯎꯗ꯭ꯔꯦꯕ꯫ ꯕꯁ ꯏꯖꯔꯥꯌꯦꯜ, ꯑꯃꯦꯔꯤꯀꯥ, ꯑꯗꯩꯗꯤ ꯑꯇꯩ ꯃꯆꯥ ꯃꯁꯨ ꯈꯔ꯫ ꯒꯥꯖꯥꯗ ꯃꯤ 40, 40,000 ꯑꯣꯟꯂꯤ ꯂꯥꯟꯃꯤ, 40,000 ꯂꯥꯟ ꯇꯧꯅꯕꯗ ꯆꯍꯤ 3 ꯆꯪꯈ꯭ꯔꯤꯕꯅꯤ꯫ ꯑꯁꯇꯥ ꯌꯨꯔꯣꯞꯅ ꯁꯄꯣꯔꯠ ꯇꯧꯈ꯭ꯔꯤꯕꯅꯤ ꯏꯖꯔꯥꯌꯦꯜꯕꯨ꯫ ꯑꯃꯦꯔꯤꯀꯥ, ꯌꯨꯔꯣꯞꯀꯤ ꯀꯟꯇ꯭ꯔꯤ ꯄꯨꯝꯅꯃꯛ ꯑꯗꯨꯝ ꯇꯍꯥꯏꯁꯟꯅꯔꯤꯕꯅꯤ꯫ Italy, German, France, Greece, Spain ꯂꯣꯏꯅꯃꯛꯅ ꯃꯇꯦꯡ ꯇꯧꯈ꯭ꯔꯤꯕꯅꯤ꯫ ꯁꯤꯡꯒꯜꯗ ꯂꯦꯞꯈ꯭ꯔꯤꯁꯤ ꯍꯃꯥꯁ ꯈꯛꯇꯅꯤ, ꯁꯤꯡꯒꯜ ꯑꯣꯏꯅ ꯒꯥꯖꯥ ꯃꯅꯨꯡꯗ꯫ ꯑꯗꯨꯒ ꯆꯍꯤ 3 ꯂꯥꯟ ꯆꯤꯛꯈ꯭ꯔꯤꯕꯅꯤ꯫ ꯑꯗꯨꯗꯁꯨ ꯅꯝꯗꯕꯤꯗ ꯑꯐꯥꯎꯕ ꯁꯥꯒꯠꯂꯝꯃꯤꯅꯦ ꯑꯃꯈꯛ꯫ ꯀꯔꯥꯏ ꯅꯥꯄꯤꯠꯇꯣ ꯀꯔꯣꯝ ꯆꯠꯈ꯭ꯔꯦ? ꯏ ꯍꯥꯏꯒꯠꯂꯛꯏꯅꯦ ꯑꯗꯨꯝ ꯄꯥꯎꯁꯤ ꯄꯤꯔꯝꯕꯗꯩ꯫ ꯅꯥꯄꯤꯠ ꯑꯃ ꯄꯦ ꯄꯦ ꯇꯧꯔꯝꯕꯗꯣ ꯀꯔꯥꯏ? ꯆꯍꯤ 3ꯗ ꯆꯤꯠꯇꯅ ꯑꯂꯣꯏꯕꯤꯗ ꯃꯈꯣꯡ ꯃꯈꯨꯠ ꯄꯥꯏꯔꯒ ꯁꯦꯂꯦꯟꯗꯔ ꯇꯧꯔꯒ ꯐꯥꯈꯤꯕ ꯃꯤ ꯊꯥꯗꯣꯛꯄꯤꯔꯛꯎ ꯍꯥꯏꯅ ꯀꯞ ꯂꯥꯎꯕꯩ ꯃꯇꯨꯡꯗ ꯄ꯭ꯔꯣꯇꯦꯁ ꯀꯌꯥ ꯇꯧꯈ꯭ꯔꯤꯕꯅꯣ, ꯀꯩꯅꯣꯝ ꯀꯌꯥꯝ ꯇꯧꯈ꯭ꯔꯤꯕꯅꯣ, ꯑꯗꯨꯒꯤ ꯃꯇꯨꯡꯗ ꯊꯥꯗꯣꯛꯑꯒ ꯂꯥꯟ ꯂꯣꯏꯈ꯭ꯔꯤꯕꯅꯤ, ꯁꯤꯁꯐꯥꯌꯔ ꯇꯧꯈ꯭ꯔꯤꯕꯅꯤ꯫ ꯍꯨꯔꯥꯟꯕꯒꯤ ꯃꯃꯤꯡ ꯅꯥꯏꯗꯕ ꯗꯦꯁ ꯍꯥꯏꯒ꯫ ꯑꯗꯨꯒ ꯍꯧꯖꯤꯛ ꯏꯔꯥꯟꯗ ꯁꯦꯂꯦꯟꯗꯔ ꯇꯧꯔꯣ꯫ ꯑꯗꯨꯒ ꯍꯧꯖꯤꯛ ꯏꯔꯥꯟꯗ ꯁꯦꯂꯦꯟꯗꯔ ꯇꯧꯔꯣ ꯍꯥꯏꯅꯦ꯫ ꯌꯦꯡꯈ꯭ꯔꯣ꯫ ꯑꯗꯨꯒꯨꯝꯕ ꯋꯥꯗꯨ ꯂꯩꯔꯤꯕꯅꯤ꯫ ꯏꯔꯥꯟꯅ ꯁꯦꯂꯦꯟꯗꯔ ꯇꯧꯗꯣꯔꯤꯕ ꯉꯁꯤ ꯅꯨꯡꯗꯥꯡ ꯑꯔꯣ ꯍꯦꯟꯅ, ꯉꯁꯤ ꯅꯨꯡꯗꯥꯡꯗꯤ ꯑꯔꯣ ꯍꯦꯟꯅ ꯏꯔꯥꯟꯒꯤ ꯇꯔꯞꯇꯒꯤ ꯌꯥꯝꯅ ꯆꯥꯎꯅ ꯍꯤꯠ ꯑꯣꯏꯒꯗꯧꯔꯤꯕꯅꯤ ꯉꯁꯤ ꯅꯨꯡꯗꯥꯡꯁꯦ꯫ ꯂꯥꯛꯀꯅꯤ, ꯂꯥꯛꯀꯅꯤ꯫ ꯔꯁꯤꯌꯥꯗꯩꯁꯨ ꯃꯇꯦꯡ ꯁꯣꯏꯗꯅꯃꯛꯀꯤ ꯂꯥꯛꯀꯅꯤ, ꯆꯩꯅꯥꯗꯩꯁꯨ ꯃꯇꯦꯡ ꯁꯣꯏꯗꯅ ꯂꯥꯛꯀꯅꯤ, ꯕ꯭ꯔꯣ ꯃꯌꯥꯝ꯫ ꯑꯗꯨꯅꯤ ꯍꯧꯖꯤꯛꯀꯤ ꯍꯥꯏꯕꯕꯨ ꯂꯥꯏꯚꯁꯤ ꯌꯥꯝ ꯁꯥꯡꯍꯜꯂꯨꯔꯒꯦ, ꯌꯥꯝ ꯁꯥꯡꯍꯜꯂꯒꯁꯨ ꯀꯥꯟꯗꯦ, ꯃꯤ ꯁꯥꯎꯅꯩ꯫ ꯑꯗꯨꯅ ꯄꯥꯎ ꯑꯗꯨꯝ ꯑꯣꯏꯅ ꯄꯤꯖꯔꯛꯀꯦ, ꯄꯥꯎꯗꯣ ꯑꯣꯏꯅ ꯄꯥꯖꯔꯛꯀꯦ꯫ ꯁꯤ ꯍꯥꯏꯔꯒ ꯂꯣꯏꯖꯔꯦ꯫ ꯁꯂꯥꯝ ꯑꯂꯩꯀꯨꯝ꯫